ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯁꯛꯍꯦꯟꯕꯤ ꯂꯝꯀꯦꯠꯄꯤ꯫ ꯋꯥꯔꯤ ꯑꯁꯤꯕꯨ ꯏꯕꯤꯔꯛꯄꯅ ꯁꯣꯅꯤꯀꯥ ꯃꯥꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯑꯌꯨꯛ ꯑꯗꯨꯗ ꯏꯕꯦꯌꯥꯏ ꯌꯥꯝꯅ ꯁꯥꯎꯅ ꯃꯆꯥꯅꯨꯄꯤ ꯁꯛꯍꯦꯟꯕꯤꯕꯨ ꯆꯩꯔꯤ꯫ "ꯍꯥꯏ, ꯅꯪꯁꯦ ꯃꯧꯅꯤꯅꯦꯍꯦ꯫ ꯃꯧ ꯅꯪꯅ ꯂꯩꯁꯥꯕꯤ ꯁꯥꯗꯨꯅ ꯅꯨꯄꯥ ꯀꯣꯏꯔꯤꯕꯗꯨ ꯀꯔꯤꯒꯤꯅꯣ, ꯍꯥ? ꯅꯪ ꯅꯆꯥ ꯑꯅꯤꯗꯨ ꯅꯨꯡꯁꯤꯗ꯭ꯔꯕ? ꯍꯥꯏꯌꯨꯅꯦ꯫ ꯅꯕꯨꯛ ꯊꯣꯛꯀꯤ ꯅꯆꯥ ꯑꯅꯤꯗꯨꯕꯨ ꯃꯤꯔꯥꯏꯔꯤꯕ ꯅꯪꯒꯤ ꯊꯃꯣꯏꯁꯦ ꯏꯃꯥ ꯉꯛꯇꯕ ꯉꯝꯗꯦ꯫ ꯅꯪ ꯑꯩꯒꯤ ꯏꯆꯥ ꯑꯣꯏꯔꯕꯁꯨꯅꯦ, ꯅꯪ ꯈꯔꯗꯤ ꯍꯦꯟꯃꯜꯂꯕꯅꯤ꯫" "ꯏꯃꯥꯗꯤ ꯅꯆꯥ ꯑꯩꯒꯤ ꯃꯆꯦꯠ ꯑꯃ ꯐꯥꯎꯕ ꯈꯟꯕꯤꯗꯦ ꯅꯠꯇ꯭ꯔꯣ? ꯏꯃꯨꯡ ꯑꯗꯨꯗ ꯑꯩꯅ ꯋꯥꯅ ꯆꯔꯥ ꯅꯥꯝꯃꯈꯛ ꯆꯥꯗꯨꯅ ꯂꯩꯔꯤꯕꯗꯣ ꯅꯨꯡꯉꯥꯏꯇꯕ ꯄꯣꯛꯇꯕ ꯃꯈꯩ ꯃꯣꯏꯒꯤꯗꯃꯛꯇ ꯏꯃꯥꯅ ꯋꯥꯕꯤꯔꯤꯕ꯫ ꯍꯩ, ꯃꯇꯝꯗꯨꯗ ꯑꯩꯅ ꯅꯉꯣꯟꯗ ꯀꯌꯥꯔꯛ ꯍꯥꯏꯈꯤ? ꯍꯥꯏꯌꯨꯅꯦ, ꯏꯃꯥꯅ ꯅꯉꯣꯟꯗ ꯍꯥꯏꯈꯤꯗꯕ꯭ꯔꯣ? ꯍꯧꯖꯤꯛꯇꯤ ꯌꯨꯝꯗꯨꯗ ꯃꯧ ꯑꯣꯏꯔꯦ꯫ ꯅꯄꯨꯔꯣꯏꯕꯅ ꯋꯥꯔꯤꯕꯗꯣ ꯅꯪꯁꯨ ꯀꯔꯤ ꯁꯨ ꯅꯣꯝ ꯇꯧꯗꯨꯅ ꯈꯤꯇꯪ ꯐꯅꯅꯕ ꯍꯣꯠꯅꯒꯗ꯭ꯔꯥ ꯍꯥꯏꯔꯒ, ꯅꯄꯥꯝꯗ ꯍꯜꯂꯛꯑꯒ ꯃꯇꯨ ꯁꯤꯈꯤꯕ, ꯃꯇꯨ ꯊꯤꯕ ꯅꯨꯄꯥ ꯀꯌꯥꯒ ꯏꯔꯥꯡ ꯇꯧꯗꯨꯅ ꯂꯩꯔꯤꯕ ꯅꯪꯁꯦ ꯑꯩꯒꯤ ꯏꯆꯥꯅꯤ ꯍꯥꯏꯅꯤꯡꯗꯦ꯫" ꯑꯁꯤ ꯍꯥꯏꯗꯨꯅ ꯏꯕꯦꯌꯥꯏ ꯁꯥꯎꯅ ꯆꯪꯈ꯭ꯔꯦ꯫ ꯁꯛꯍꯦꯟꯕꯤ ꯃꯥꯅ ꯇꯧꯔꯤꯕ ꯊꯕꯛꯁꯤꯡ ꯑꯁꯤ ꯈꯨꯜ ꯂꯩꯀꯥꯏꯒꯤ ꯃꯤꯌꯥꯝꯅ ꯌꯥꯅꯤꯡꯂꯝꯗꯦ꯫ ꯑꯗꯨꯕꯨ ꯁꯛꯍꯦꯟꯕꯤ ꯃꯍꯥꯛꯀꯤ ꯃꯄꯥ ꯑꯁꯤ ꯃꯇꯝ ꯑꯃꯗ ꯃꯕꯨꯛꯆꯦꯜ ꯇꯞꯄ, ꯈꯨꯜ ꯂꯩꯀꯥꯏ ꯑꯁꯤꯗ ꯆꯥꯎꯈꯠꯅꯕ ꯍꯣꯠꯅꯖꯔꯝꯕ ꯃꯤꯁꯛ ꯑꯃ ꯑꯣꯏꯕꯅ ꯃꯄꯥꯗꯨꯒꯤ ꯈꯟꯗꯨꯅ ꯋꯥ ꯀꯥꯡꯊꯣꯛꯇꯕꯅꯤ꯫ ꯅꯣꯡꯃꯒꯤ ꯅꯨꯃꯤꯠꯅꯤ꯫ ꯊꯥꯅꯤꯜ ꯃꯆꯥꯅꯨꯄꯤ ꯊꯣꯏꯕꯤꯕꯨ ꯄꯨꯗꯨꯅ ꯁꯛꯍꯦꯟꯕꯤꯈꯣꯏꯒꯤ ꯌꯨꯝ ꯇꯝꯅ ꯂꯥꯛꯂꯝꯃꯤ꯫ ꯃꯥꯡꯒꯣꯜꯒꯤ ꯊꯦꯠꯂꯤꯕ ꯃꯤꯡꯁꯦꯜ ꯑꯗꯨꯗ ꯌꯦꯡꯗꯨꯅ ꯃꯐꯤ ꯅꯥꯟꯅ ꯁꯦꯠꯇꯨꯅ ꯂꯩꯔꯤꯕ ꯁꯛꯍꯦꯟꯕꯤꯕꯨ ꯃꯨꯟꯅ ꯌꯦꯡꯗꯨꯅ, "ꯁꯛꯍꯦꯟꯕꯤ, ꯅꯪꯗꯤ ꯀꯥꯏ ꯆꯠꯇꯣꯏꯕ?" ꯁꯛꯍꯦꯟꯕꯤ ꯊꯥꯅꯤꯜ ꯑꯣꯏꯔꯝꯕ ꯑꯗꯨꯗ ꯃꯁꯥꯗꯨ ꯍꯩꯅꯗꯅ ꯂꯩꯊꯣꯛꯏ꯫ "ꯀꯥꯏ ꯆꯠꯇꯣꯏꯅꯣ ꯁꯛꯍꯦꯟꯕꯤ? ꯑꯩꯅ ꯍꯪꯉꯤꯁꯦ ꯅꯪꯉꯣꯟꯗꯅꯤ꯫ ꯅꯪ ꯅꯊꯧ ꯀꯩ ꯂꯩꯒꯦ? ꯑꯩꯅ ꯆꯠꯄ ꯈꯣꯠꯄꯗ ꯑꯗꯨꯛ ꯌꯥꯝꯅ ꯄꯥꯅꯔꯤꯗꯨꯕꯨ ꯅꯪꯕꯨ ꯑꯩꯒꯤ ꯀꯅꯥ ꯑꯣꯏꯔꯤꯒꯦ?" ꯊꯥꯅꯤꯜ ꯁꯥꯎꯅ ꯂꯥꯎꯈꯠꯇꯨꯅ, "ꯁꯛꯍꯦꯟꯕꯤ!" "ꯍꯦ, ꯇꯞꯅ ꯍꯥꯏꯌꯨ꯫ ꯑꯩ ꯅꯥ ꯄꯪꯗꯦ꯫ ꯅꯣꯏ ꯑꯥꯗ ꯉꯥꯡꯅꯕ ꯈꯣꯟꯗꯣ ꯁꯤꯗ ꯁꯤꯖꯤꯟꯅꯔꯛꯀꯅꯨ꯫ ꯈꯨꯜ ꯂꯩꯀꯥꯏꯒꯤ ꯃꯤꯅ ꯇꯥꯔꯒ ꯑꯩ ꯏꯀꯥꯏꯖꯩ꯫ ꯅꯪꯅ ꯇꯧꯔꯤꯕ ꯁꯥꯖꯠ, ꯅꯤꯇꯤ ꯅꯤꯌꯣꯝ ꯑꯗꯨꯗꯤ ꯆꯨꯝꯕ꯭ꯔꯣ? ꯍꯥꯏꯔꯛꯎꯅꯦ꯫" ꯑꯁꯨꯝꯅ ꯃꯆꯥ ꯑꯃꯗꯤ ꯃꯌꯥꯅ ꯉꯥꯡꯅꯔꯤꯕꯗꯣ ꯉꯁꯥꯏ ꯃꯈꯩ ꯃꯅꯤꯡꯗ ꯏꯪꯈꯣꯜ ꯁꯨꯗꯨꯅ ꯂꯩꯔꯤꯕ ꯏꯕꯦꯌꯥꯏꯅ ꯇꯥꯔꯗꯨꯅ ꯆꯪꯂꯛꯄꯅꯤ꯫ "ꯍꯥꯏ, ꯊꯥꯅꯤꯜ, ꯅꯪ ꯂꯥꯛꯏꯕ꯭ꯔꯥ?" "ꯑꯧ ꯏꯃꯥ, ꯅꯌꯥ ꯂꯥꯛꯆꯔꯤ꯫" ꯏꯕꯦꯌꯥꯏ ꯃꯆꯥꯅꯨꯄꯤꯗ ꯑꯣꯟꯁꯤꯟꯗꯨꯅ, "ꯍꯥꯏ, ꯅꯪ ꯅꯆꯥꯇꯣꯏꯗꯣ ꯀꯥꯏꯗꯅꯣ? ꯃꯗꯣ ꯏꯃꯥ ꯈꯪꯉꯤ꯫ ꯌꯥꯝ ꯊꯨꯅ ꯏꯃꯨꯡꯗ ꯆꯪꯉꯨꯀꯣ, ꯅꯐꯤ ꯍꯣꯡꯗꯣꯛꯎꯆꯣ꯫ ꯅꯆꯥ ꯂꯥꯛꯏꯁꯦ ꯉꯥꯏꯍꯥꯛ ꯂꯩꯃꯤꯟꯅꯧ꯫" "ꯏꯃꯥ, ꯅꯪꯁꯨ ꯌꯥꯎꯅ ꯑꯩꯉꯣꯟꯗ ꯌꯦꯜꯂꯛꯀꯅꯨ, ꯑꯩ ꯆꯠꯂꯦ꯫" ꯑꯁꯤ ꯍꯥꯏꯗꯨꯅ ꯃꯕꯨꯛ ꯊꯣꯛꯈꯤ ꯃꯆꯥꯗꯨꯕꯨ ꯃꯤꯅꯨꯡꯁꯤ ꯈꯖꯤꯛ ꯐꯥꯎꯕ ꯎꯠꯂꯝꯗ ꯁꯛꯍꯦꯟꯕꯤ ꯐꯦꯠ ꯇꯧꯗꯨꯅ ꯀꯣꯟꯊꯣꯡꯂꯣꯝꯗ ꯊꯣꯛꯈ꯭ꯔꯦ꯫ ꯏꯕꯦꯌꯥꯏ ꯇꯞꯅ ꯊꯥꯅꯤꯜꯗ ꯑꯣꯟꯁꯤꯟꯗꯨꯅ, "ꯊꯥꯅꯤꯜ, ꯏꯃꯥ ꯀꯔꯤ ꯍꯥꯏꯒꯗꯕꯅꯣ ꯈꯪꯗꯦ꯫ ꯁꯛꯍꯦꯟꯕꯤꯁꯦ ꯉꯥꯡꯅ ꯁꯛꯅꯕ ꯌꯥꯗꯦ꯫ ꯃꯥꯅ ꯉꯁꯤ ꯇꯧꯔꯤꯁꯤꯒꯤ ꯃꯍꯩ ꯐꯪꯂꯕ ꯃꯇꯝꯗ ꯃꯍꯥꯛ ꯋꯥꯈꯜ ꯇꯥꯖꯔꯅꯤ꯫ ꯏꯃꯥ ꯀꯔꯤ ꯍꯥꯏꯒꯗꯕꯅꯣ ꯈꯪꯗ꯭ꯔꯦ꯫" ꯑꯁꯤ ꯍꯥꯏꯗꯨꯅ ꯃꯄꯤꯗꯨ ꯇꯩꯊꯣꯛꯏ꯫ "ꯏꯃꯥ, ꯀꯩꯁꯨ ꯈꯜꯂꯨꯅꯨꯁꯦ꯫" ꯊꯣꯏꯕꯤꯅ, "ꯑꯕꯣꯛ, ꯑꯩꯈꯣꯏ ꯃꯃꯥꯅ ꯆꯠꯂꯤꯁꯦ ꯀꯗꯥꯏꯗꯅꯣ?" "ꯅꯪꯒꯤ ꯂꯥꯏ ꯐꯗꯤꯕꯤ ꯂꯩꯕ ꯆꯠꯂꯤꯅꯦ, ꯀꯩꯊꯦꯜꯗꯒꯤ꯫" "ꯑꯌꯥ, ꯑꯁꯦꯡꯕꯒꯤꯔꯣ ꯑꯕꯣꯛ?" "ꯄꯥꯕ, ꯏꯃꯥ ꯍꯜꯂꯛꯄ ꯉꯥꯏꯈꯤꯁꯤꯀꯣ, ꯑꯩꯒꯤ ꯂꯥꯏ ꯐꯗꯤꯕꯤ ꯂꯧꯅꯕ꯫" "ꯏꯆꯥ ꯊꯣꯏꯕꯤ, ꯉꯁꯤꯒꯤꯗꯤ ꯏꯕꯥꯅꯤ ꯍꯜꯂꯁꯦ꯫ ꯑꯕꯣꯛꯁꯨ ꯃꯁꯥ ꯉꯝꯍꯧꯗ꯭ꯔꯦꯗꯣ꯫" ꯃꯄꯥꯒꯤ ꯑꯋꯥꯕ ꯃꯁꯛ ꯑꯉꯥꯡ ꯑꯣꯏꯖꯔꯕꯁꯨ ꯊꯣꯏꯕꯤ ꯃꯥꯅ ꯈꯪꯏ꯫ ꯀꯔꯤꯁꯨ ꯍꯥꯏꯗ ꯆꯠꯂꯒꯦ ꯍꯥꯏꯔꯝꯗꯨꯅ ꯃꯄꯥ ꯃꯆꯥ ꯑꯅꯤꯗꯨ ꯆꯠꯈ꯭ꯔꯦ꯫ ꯀꯣꯟꯊꯣꯡꯗ ꯊꯣꯛꯈ꯭ꯔꯤꯕ ꯃꯌꯥ ꯑꯃꯗꯤ ꯃꯁꯨꯅꯨꯄꯤ ꯑꯗꯨꯕꯨ ꯌꯦꯡꯗꯨꯅ ꯏꯕꯦꯌꯥꯏ ꯋꯥꯈꯜꯗ ꯈꯜꯂꯤ, "ꯑꯁꯨꯛ ꯃꯣꯡ ꯍꯥꯗꯕ ꯃꯕꯨꯛ ꯃꯔꯥ ꯇꯞꯄ ꯏꯌꯥ ꯑꯁꯤꯕꯨ ꯐꯖꯅ ꯂꯣꯏꯅꯕꯤꯗꯨꯅ ꯂꯩꯕ ꯌꯥꯏ꯫ ꯑꯩꯒꯤ ꯏꯆꯥꯅꯨꯄꯤꯁꯦ ꯑꯣꯟꯊꯣꯛꯅꯁꯨ ꯄꯪꯈ꯭ꯔꯦꯗꯀꯣ꯫" ꯁꯣꯝꯗ ꯁꯛꯍꯦꯟꯕꯤ ꯊꯪꯅꯕ ꯈꯨꯜꯒꯤ ꯁꯦꯟꯖꯥꯎ ꯄꯥꯏꯕ ꯏꯕꯣꯝꯆꯥꯒ ꯏꯔꯥꯡ ꯇꯧꯗꯨꯅ ꯀꯩꯊꯦꯜꯗ ꯁꯛꯍꯦꯟꯕꯤ ꯃꯥꯅ ꯑꯄꯥꯝ ꯑꯄꯥꯝꯕ ꯈꯟꯗꯨꯅ ꯂꯩꯔꯤ꯫ "ꯁꯛꯍꯦꯟꯕꯤ, ꯅꯪꯒꯤ ꯑꯄꯥꯝꯕꯗ ꯍꯥꯏꯌꯨ꯫ ꯉꯁꯤꯗꯤ ꯂꯣꯏꯅ ꯂꯩꯊꯔꯗꯕꯅꯤ꯫" ꯁꯛꯍꯦꯟꯕꯤ ꯏꯔꯥꯡ ꯃꯤꯅꯣꯛ ꯅꯣꯛꯇꯨꯅ, "ꯑꯁꯦꯡꯕꯩꯔꯣ ꯗꯥꯗꯥ? ꯉꯁꯤꯗꯤ ꯑꯩꯁꯦ ꯏꯐꯤ ꯑꯍꯟꯕ ꯌꯥꯝ ꯊꯣꯟꯗꯣꯔꯤꯕꯣ?" ꯀꯩꯊꯦꯜ ꯐꯝꯂꯤꯕꯤ ꯅꯨꯄꯤꯁꯤꯡ ꯑꯗꯨꯒꯤ ꯃꯔꯛꯇ ꯑꯁꯨꯝꯅ ꯍꯥꯏꯅꯩ꯫ ꯄꯤꯁꯛ ꯃꯆꯥꯅ, "ꯀꯩꯅꯤꯒꯦ ꯑꯁꯤꯗꯤ? ꯅꯨꯄꯤꯁꯤꯅ ꯑꯉꯥꯡ ꯑꯣꯏꯔꯤꯁꯤꯒ ꯅꯨꯄꯥ ꯑꯁꯤꯅ ꯃꯃꯪ ꯃꯈꯨꯠꯅ ꯂꯥꯝꯕ ꯐꯪꯉꯝꯃꯅꯤ ꯇꯧꯔꯤꯕ꯫ ꯏꯁ, ꯇꯧꯔꯤꯕ ꯂꯤꯂꯥ ꯑꯁꯤꯕꯨ ꯀꯔꯤꯅꯣ? ꯑꯣꯟꯊꯣꯛꯅ ꯃꯤꯠꯁꯦ ꯅꯥꯈ꯭ꯔꯦꯗ꯫" ꯖꯥꯟꯗꯕꯤꯅ, "ꯍꯥꯏ, ꯅꯪꯁꯨ ꯄꯪꯉꯤꯍꯦ꯫ ꯍꯧꯖꯤꯛꯀꯥꯟꯒꯤ ꯃꯧ ꯅꯍꯥꯁꯤꯡ ꯑꯁꯤꯅ ꯇꯧꯔꯤꯁꯦ, ꯍꯅꯨꯕ ꯀꯣꯏꯔꯒ ꯁꯦꯜ ꯂꯧꯊꯣꯛꯄ, ꯉꯥꯏꯍꯥꯛꯀꯤ ꯅꯨꯡꯉꯥꯏꯕꯒꯤ ꯏꯄꯥꯛꯇ ꯇꯥꯎꯔꯕꯅꯤ ꯃꯥꯗꯤ꯫ ꯃꯧꯗꯤ ꯑꯣꯏꯔꯝꯒꯅꯤ ꯑꯁꯦ, ꯍꯅꯨꯕꯁꯤꯅꯗꯤ ꯂꯧꯕ ꯅꯨꯄꯤꯈꯛ ꯑꯣꯏꯔꯔꯣꯏ꯫ ꯇꯧꯔꯤꯕ ꯏꯔꯥꯡꯁꯤ ꯌꯦꯡꯉꯣꯗꯅ, ꯆꯨꯝꯅ ꯃꯇꯩ ꯃꯅꯥꯎ ꯀꯩꯊꯦꯜꯗ ꯂꯥꯛꯃꯤꯟꯅꯕꯕꯨ ꯑꯁꯨꯝꯅ ꯇꯧꯒꯗ꯭ꯔꯣ?" "ꯃꯥꯅꯤ, ꯃꯥꯅꯤ, ꯏꯆꯦ꯫ ꯃꯁꯦ ꯑꯩꯈꯣꯏ ꯈꯨꯜ ꯑꯁꯤꯒꯤ ꯅꯨꯄꯤꯒ ꯑꯣꯏꯔꯝꯂꯕꯗꯤꯅꯦ, ꯍꯥꯟꯅ ꯐꯥꯔꯒ ꯃꯔꯨꯁꯤ ꯀꯣꯛꯑꯒ ꯁꯨꯅꯨ ꯌꯥꯏꯉꯪ ꯇꯩꯗꯨꯅ ꯏꯀꯥꯏ ꯈꯪꯗꯕꯤ ꯑꯁꯦ ꯈꯨꯜ ꯑꯁꯤꯗꯒꯤ ꯇꯥꯟꯊꯣꯛꯑꯝꯒꯗꯕꯅꯤ꯫ ꯃꯣꯏꯒꯤ ꯈꯨꯜꯒꯤ ꯏꯃꯥ ꯏꯟꯗꯣꯟꯒꯗꯣ ꯀꯔꯤꯃꯠꯇ ꯍꯥꯏꯗꯖꯥꯠꯂꯣ ꯑꯁꯤꯕꯣ?" "ꯑꯣ, ꯈꯪꯗꯦ, ꯈꯪꯗꯦ꯫ ꯑꯩꯈꯣꯏꯅ ꯍꯥꯏꯔꯨꯕ ꯌꯥꯕ ꯅꯠꯇꯦ꯫ ꯑꯩꯈꯣꯏꯗꯤꯅꯦ, ꯄꯣꯠꯁꯦ ꯁꯤꯠꯍꯧꯔꯒ ꯂꯣꯏꯔꯦ꯫ ꯃꯁꯛꯁꯤꯡꯁꯦ ꯑꯣꯟꯊꯣꯛꯅ ꯌꯦꯡꯅꯤꯡꯈꯤꯗ꯭ꯔꯦꯗ ꯑꯩ ꯑꯋꯣꯏꯕ꯫" ꯑꯁꯨꯝꯅ ꯀꯩꯊꯦꯜ ꯑꯗꯨꯃ ꯁꯛꯍꯦꯟꯕꯤ ꯑꯃꯗꯤ ꯍꯅꯨꯕ ꯏꯕꯣꯝꯆꯥꯒꯤ ꯋꯥꯔꯤ ꯑꯗꯨꯅ ꯁꯦꯒꯥ ꯀꯥꯏꯅ ꯈꯪꯅꯈ꯭ꯔꯦ꯫ ꯄꯥꯎ ꯑꯁꯤ ꯃꯤꯋꯥ ꯑꯣꯏꯔꯕꯁꯨ ꯊꯥꯅꯤꯜ ꯃꯥꯗꯤ ꯈꯔ ꯈꯔꯗꯤ ꯇꯥꯔꯤꯕꯅꯤ, ꯑꯗꯨꯕꯨ ꯃꯃꯤꯠꯃꯛꯅ ꯎꯍꯧꯗꯕꯅ ꯃꯥ ꯋꯥꯗꯤ ꯉꯥꯡꯗ ꯈꯥꯡꯗꯨꯅ ꯂꯩꯕꯅꯤ꯫ ꯑꯁꯨꯝꯅ ꯍꯞꯇꯥ ꯑꯃ ꯍꯧꯖꯤꯟꯈ꯭ꯔꯦ꯫ ꯅꯨꯡꯇꯤ ꯅꯨꯃꯤꯠ ꯈꯨꯗꯤꯡꯒꯤ ꯁꯛꯍꯦꯟꯕꯤ ꯑꯃꯗꯤ ꯏꯕꯦꯌꯥꯏ ꯈꯠꯅꯔꯝꯃꯤ꯫ ꯃꯃꯥꯅ ꯉꯥꯡꯕ ꯋꯥ ꯑꯃꯠꯇꯁꯨ ꯁꯛꯍꯦꯟꯕꯤ ꯃꯍꯥꯛꯅ ꯂꯧꯕꯤꯔꯝꯗꯦ꯫ "ꯍꯥꯏ, ꯅꯪꯁꯤꯕꯨ ꯑꯩꯒꯤ ꯏꯆꯥꯔꯅꯦꯍꯦ? ꯅꯁꯛ ꯅꯇꯧ ꯍꯦꯜꯂꯕꯁꯨ ꯁꯥꯖꯠ ꯂꯨꯗ꯭ꯔꯕꯗꯤꯅꯦ, ꯁꯛꯍꯦꯟꯕꯤ ꯂꯝꯀꯦꯠꯄꯤ ꯍꯥꯏꯅꯅꯤꯅꯦ ꯃꯤꯅ꯫ ꯑꯁꯨꯛ ꯌꯥꯝꯅ ꯍꯟꯊꯕ ꯊꯕꯛ ꯑꯁꯤꯕꯨ ꯅꯪꯅ ꯇꯧꯔꯝꯃꯕ? ꯃꯤꯒꯤ ꯃꯇꯨ ꯃꯆꯥ ꯂꯩꯕ, ꯀꯝꯂꯥ ꯈꯨꯔꯨ ꯁꯨꯔꯕ ꯑꯍꯜ ꯑꯗꯨꯗꯒꯤ ꯅꯨꯡꯁꯤ ꯏꯔꯥꯡ ꯇꯧꯗꯨꯅ ꯅꯪꯅ ꯁꯦꯜ ꯀꯌꯥꯝ ꯂꯧꯊꯣꯛꯏ ꯍꯥ? ꯅꯪꯁꯦ ꯂꯩꯀꯥꯏ ꯃꯤꯌꯥꯝ ꯃꯃꯥꯡ ꯑꯁꯤꯗ ꯃꯥꯒꯤ ꯅꯨꯄꯤꯅ ꯂꯥꯛꯇꯨꯅ ꯃꯤꯑꯣꯏꯕꯒꯤ ꯋꯥ ꯉꯥꯡꯂꯝꯗ꯭ꯔꯦꯗꯅ, ꯅꯪ ꯄꯦꯜꯂꯣ꯫ ꯑꯍꯜ ꯑꯣꯏꯔꯕ ꯅꯃꯥ ꯑꯩꯕꯨ ꯆꯤꯡꯊꯣꯛ ꯆꯤꯡꯊꯣꯛꯇꯅ ꯉꯥꯡꯍꯜꯂꯤꯕꯁꯦ ꯃꯤꯅ꯫" "ꯑꯁ, ꯏꯃꯥ! ꯃꯤꯅ ꯉꯥꯡꯃꯟꯕꯒꯤ ꯈꯔꯒ ꯁꯥꯎꯅꯤꯡꯕꯒ ꯍꯦꯟꯅ ꯑꯩꯕꯨ ꯁꯥꯎꯅꯅꯕ ꯁꯤꯟꯕꯤꯔꯛꯀꯅꯨ꯫ ꯏꯁꯥꯒꯤ ꯃꯥꯡꯅꯕ ꯑꯩ ꯀꯩꯁꯨ ꯇꯧꯗꯦ꯫ ꯉꯥꯏꯍꯥꯛ ꯅꯨꯡꯉꯥꯏꯕꯒꯤ ꯏꯄꯥꯛꯇ ꯇꯥꯎꯕꯅꯤ꯫ ꯃꯗꯨꯃꯛꯅ ꯑꯩ ꯑꯍꯦꯟꯕ ꯂꯤꯆꯠꯇꯤ ꯆꯠꯇꯦꯗꯅ꯫ ꯁꯤꯗ ꯏꯃꯥꯅ ꯑꯩꯒꯤ ꯋꯥꯈꯜ ꯈꯪꯕꯤꯗꯗꯅ ꯆꯒꯠ ꯆꯒꯠ ꯉꯥꯡꯉꯛꯏꯗꯨꯕꯣ ꯀꯩꯒꯤꯅꯣ? ꯑꯩ ꯇꯥꯅꯤꯡꯗꯤꯌꯦ꯫" "ꯍꯥꯏ, ꯏꯃꯥꯒꯤ ꯏꯕꯦꯝꯃ ꯁꯛꯍꯦꯟꯕꯤ, ꯅꯪ ꯍꯧꯖꯤꯛ ꯐꯖꯔꯤꯕ꯭ꯔꯣ? ꯍꯥ? ꯅꯪꯅ ꯐꯖꯔꯤꯕ ꯅꯁꯛꯇꯣ ꯍꯅꯨꯔꯕ ꯐꯥꯎꯕꯗ ꯐꯖꯔꯣꯏꯅꯦꯍꯦ꯫ ꯑꯗꯨꯕꯨ ꯅꯪꯅ ꯆꯠꯈ꯭ꯔꯤꯕ ꯐꯠꯇꯕ ꯂꯤꯆꯠ ꯑꯗꯨꯗꯤꯅꯦ, ꯅꯪꯅ ꯁꯤꯔꯒ ꯃꯩ ꯊꯥꯈ꯭ꯔꯕꯁꯨ ꯃꯤꯅꯅꯦ ꯃꯩꯅꯨꯡꯗꯒꯤ ꯆꯤꯡꯊꯣꯛ ꯆꯤꯡꯊꯣꯛꯇꯨꯅ ꯉꯥꯡꯅꯕꯤꯒꯅꯤꯅꯦꯍꯦ꯫" "ꯃꯗꯨꯒꯤꯗꯃꯛꯇ ꯏꯃꯥꯅ ꯋꯥꯕꯤꯌꯨ ꯍꯥꯏꯗꯦ꯫ ꯑꯣ, ꯈꯨꯖꯤꯟ ꯑꯉꯥꯡꯕꯒ ꯁꯪꯉꯤꯗꯨꯅ ꯀꯥꯏ ꯆꯠꯇꯣꯏꯕ?" "ꯑꯣ, ꯀꯣꯏꯕ ꯆꯠꯂꯨꯒꯦ꯫" "ꯀꯅꯥꯒ?" "ꯀꯅꯥꯒ ꯑꯣꯏꯅꯤ? ꯑꯍꯟ ꯃꯤꯉꯝꯕꯗꯨꯒ꯫" "ꯑꯣ, ꯂꯣꯏꯔꯦꯗꯅ ꯏꯃꯥꯒꯤ ꯏꯕꯦꯝꯃ ꯁꯛꯍꯦꯟꯕꯤ꯫ ꯅꯪꯗꯤ ꯈꯤꯇꯪ ꯉꯥꯏꯔꯦ, ꯅꯃꯤꯠꯇꯅꯦ ꯅꯄꯤ ꯇꯥꯗꯨꯅ ꯀꯞꯂꯛꯀꯗꯕ꯫" ꯑꯁꯤ ꯍꯥꯏꯔꯝꯗꯨꯅ ꯆꯪꯈ꯭ꯔꯦ꯫ "ꯑꯩꯈꯣꯏ ꯏꯃꯥꯁꯦ ꯅꯨꯡꯉꯥꯏꯕ ꯍꯩꯇꯕ ꯑꯣꯏꯅ ꯍꯦꯛ ꯇꯧꯔꯗꯅ꯫" ꯑꯁꯤ ꯍꯥꯏꯔꯝꯗꯨꯅ ꯁꯛꯍꯦꯟꯕꯤ ꯃꯥꯁꯨ ꯃꯐꯤ ꯅꯥꯟꯅ ꯁꯦꯠꯇꯨꯅ ꯀꯦꯗꯨꯅ ꯊꯣꯛꯈ꯭ꯔꯦ꯫ ꯉꯥꯏꯍꯥꯛꯀꯤ ꯃꯇꯨꯡ ꯁꯛꯍꯦꯟꯕꯤ ꯃꯥꯒ ꯈꯪꯅꯕ ꯅꯨꯄꯤꯗ ꯆꯣꯞꯄ ꯁꯪꯕ꯭ꯔꯩ ꯑꯗꯨꯒ ꯎꯅꯔꯝꯃꯤ꯫ ꯁꯪꯕ꯭ꯔꯩ ꯑꯈꯨꯕ ꯃꯤꯠꯌꯦꯡ ꯑꯃ ꯌꯦꯡꯗꯨꯅ ꯆꯪꯈꯣꯟꯕꯤꯒꯤ ꯃꯅꯥꯛꯇ ꯆꯪꯁꯤꯟꯗꯨꯅ, "ꯏꯇꯩꯃ, ꯏꯕꯥꯅꯤꯁꯦ ꯅꯨꯡꯁꯤꯅꯩꯌꯦꯗꯤ ꯍꯥꯏ, ꯑꯗꯨꯒ ꯅꯣꯡꯃꯇ ꯑꯩꯅ ꯍꯥꯏꯕꯁꯨ ꯌꯥꯗꯦ꯫ ꯏꯇꯩꯃꯅ ꯍꯥꯏꯕꯗꯤ ꯑꯩꯅ ꯑꯗꯨꯝ ꯌꯥꯕꯅꯤ꯫" ꯁꯛꯍꯦꯟꯕꯤꯅ, "ꯀꯩꯅꯣ, ꯑꯩꯕꯨ ꯀꯩ ꯌꯥꯗ꯭ꯔꯒꯦ ꯁꯪꯕ꯭ꯔꯩ? ꯅꯪꯅ ꯎꯅꯁꯦꯁꯨ ꯎꯅꯔꯤ, ꯆꯠꯁꯦ ꯍꯥꯏꯕꯁꯨ ꯆꯠꯂꯤ꯫" "ꯑꯗꯨ ꯍꯥꯏꯕ ꯅꯠꯇꯦ꯫ ꯑꯩꯗꯤ ꯏꯇꯩꯃꯒ ꯅꯨꯡꯁꯤꯅꯕꯁꯦ ꯋꯥꯈꯜꯁꯦ ꯏꯔꯨꯝ ꯂꯨꯝꯗꯦ꯫ ꯏꯇꯩꯃꯗꯤ ꯁꯛꯁꯨ ꯐꯖꯩ꯫ ꯑꯗꯨꯅ ꯑꯇꯣꯞꯄ ꯅꯨꯄꯥ ꯑꯃꯗ ꯍꯦꯛꯇ ꯆꯠꯈꯤꯒꯗꯕ ꯃꯥꯜꯂꯤ꯫" "ꯅꯪꯁꯨꯕ, ꯃꯧ ꯑꯩꯕꯨ ꯑꯁꯨꯛ ꯌꯥꯝꯅ ꯅꯨꯡꯁꯤꯕꯤꯔꯤꯁꯦ, ꯄꯥꯈꯪ ꯅꯪꯅ꯫ ꯅꯪꯕꯨ ꯊꯥꯗꯣꯛꯇꯨꯅ ꯑꯩꯁꯦ ꯑꯇꯣꯞꯄ ꯀꯅꯥ ꯑꯃꯨꯛ ꯌꯦꯡꯉꯨ ꯍꯥꯏꯅꯣꯕ?" "ꯑꯁ, ꯑꯗꯨ ꯑꯣꯏꯁꯨ ꯏꯇꯩꯃ꯫" "ꯌꯥꯔꯦꯁꯦ, ꯅꯨꯡꯉꯥꯏ ꯅꯨꯡꯉꯥꯏꯕ ꯋꯥꯔꯤ ꯁꯥꯁꯤꯁꯦ꯫" ꯑꯁꯨꯝꯅ ꯄꯥꯠ ꯃꯄꯥꯟ ꯑꯗꯨꯗ ꯑꯅꯤꯗꯨ ꯅꯨꯡꯁꯤ ꯏꯔꯥꯡ ꯇꯧꯗꯨꯅ ꯋꯥꯔꯤ ꯀꯌꯥ ꯁꯥꯟꯅꯔꯤ꯫ ꯉꯛꯏ ꯅꯨꯄꯤ ꯃꯥꯒꯤ ꯄꯨꯛꯆꯦꯜ꯫ ꯈꯣꯏꯖꯤꯈꯥꯗ ꯃꯤꯇꯝꯗꯨꯅ ꯊꯥꯕꯨꯝ 10 ꯂꯩꯗꯨꯅ ꯄꯣꯛꯂꯤꯕ ꯃꯆꯥ ꯑꯗꯨꯕꯨ ꯃꯤꯅꯨꯡꯁꯤ ꯈꯖꯤꯛ ꯂꯩꯇ꯭ꯔꯕ꯭ꯔꯥ? ꯃꯄꯨꯔꯣꯏꯕꯅ ꯋꯥꯔꯕ ꯃꯇꯝꯗ ꯃꯇꯦꯡ ꯈꯖꯤꯛ ꯐꯥꯎꯕ ꯇꯧꯗꯅ ꯑꯃꯗꯤ ꯊꯥꯒꯠ ꯋꯥꯍꯩ ꯍꯥꯏꯕꯤꯕ ꯑꯍꯦꯟꯕ ꯀꯅꯥ ꯑꯃꯒꯤ ꯋꯥꯈꯜꯗ ꯇꯥꯎꯗꯨꯅ ꯂꯝꯀꯦꯠꯄꯤ ꯑꯣꯏꯔꯤꯕ ꯃꯈꯣꯏꯒꯤ ꯃꯐꯝ ꯑꯗꯨꯗ ꯇꯥꯏꯕꯪ ꯃꯄꯨ ꯃꯍꯥꯛꯅꯁꯨ ꯆꯞ ꯆꯥꯕ ꯆꯩꯔꯥꯛ ꯄꯤꯔꯛꯂꯣꯏꯗꯕ ꯅꯠꯇꯦ꯫ ꯑꯁꯨꯝꯅ ꯁꯛꯍꯦꯟꯕꯤ ꯃꯍꯥꯛ ꯑꯄꯣꯛꯄꯤ ꯃꯃꯥꯅ ꯍꯥꯏꯕ ꯐꯥꯎꯕ ꯃꯥꯅ ꯈꯖꯤꯛ ꯂꯧꯁꯤꯟꯗ ꯃꯥꯒꯤ ꯑꯅꯤꯡꯕ ꯑꯄꯥꯝꯕ ꯑꯗꯨꯈꯛꯅꯤ ꯇꯧꯔꯤꯕ꯫ ꯃꯄꯨꯔꯣꯏꯕ ꯊꯥꯅꯤꯜ ꯃꯥꯅꯁꯨ ꯍꯟꯖꯤꯟ ꯍꯟꯖꯤꯟ ꯃꯥꯒꯤ ꯅꯨꯄꯤꯕꯨ ꯀꯧꯕ ꯂꯥꯛꯆꯩ꯫ ꯑꯗꯨꯕꯨ ꯁꯛꯍꯦꯟꯕꯤ ꯃꯍꯥꯛꯀꯤ ꯅꯥꯄꯜꯅ ꯋꯥꯡꯃ ꯂꯥꯟꯈꯤꯕꯅ ꯊꯥꯅꯤꯜꯅ ꯉꯥꯡꯂꯤꯕ ꯋꯥ ꯑꯗꯨ ꯃꯍꯥꯛꯅ ꯃꯅꯥꯗ ꯍꯥꯞꯄꯤꯔꯝꯗꯦ꯫ ꯃꯃꯥ ꯃꯄꯥ ꯑꯣꯏꯕꯁꯤꯡꯅ ꯃꯆꯥ ꯑꯃꯠꯇꯒꯤ ꯐꯠꯇꯅꯕ ꯍꯥꯏꯗꯦ꯫ ꯃꯗꯨꯒꯤ ꯋꯥꯡꯃꯗ ꯂꯥꯟꯅ ꯆꯠꯈꯤꯕ ꯃꯆꯥꯁꯤꯡ ꯑꯃꯠꯇꯅ ꯑꯐꯕ ꯑꯣꯏꯔꯝꯗꯦ꯫ ꯁꯛꯍꯦꯟꯕꯤ ꯊꯪꯅꯕ ꯈꯨꯜꯗ ꯁꯪꯕ꯭ꯔꯩꯒ ꯎꯅꯔꯤꯉꯩꯗ ꯈꯨꯜ ꯑꯗꯨꯒꯤ ꯃꯤꯁꯤꯡꯅ ꯂꯝꯆꯠ ꯀꯥꯝꯕ ꯊꯕꯛ ꯇꯧꯔꯦ ꯍꯥꯏꯕꯒꯤ ꯁꯪꯕ꯭ꯔꯩ ꯑꯃꯗꯤ ꯁꯛꯍꯦꯟꯕꯤꯕꯨ ꯐꯥꯗꯨꯅ ꯀꯩꯅꯥ ꯀꯠꯂꯝꯃꯤ꯫ ꯏꯕꯦꯌꯥꯏꯃꯗꯤ ꯃꯆꯥꯒꯤ ꯄꯥꯎ ꯇꯥꯕꯗ ꯄꯦꯟꯗꯕꯅ ꯃꯊꯕꯥꯛ ꯑꯗꯨ ꯌꯩꯗꯨꯅ ꯑꯣꯛ ꯈꯣꯡꯕ ꯃꯈꯩ ꯃꯈꯣꯡ ꯑꯗꯨ ꯇꯤꯡꯊꯣꯛꯇꯨꯅ ꯀꯞꯂꯦ꯫ "ꯏꯃꯥꯒꯤ ꯏꯕꯦꯝꯃ, ꯅꯪꯁꯦ ꯑꯣꯟꯊꯣꯛꯅꯁꯨ ꯄꯪꯉꯤꯗꯀꯣ꯫ ꯏꯆꯥꯅ ꯐꯅꯤ ꯈꯟꯅ ꯆꯠꯂꯤꯕ ꯈꯣꯡꯊꯥꯡ ꯑꯗꯨꯅ ꯇꯤꯡꯈꯪ ꯇꯨꯝꯕꯧ ꯑꯣꯏꯗꯨꯅ ꯅꯁꯥꯗꯣ ꯂꯧꯈꯠꯄ ꯌꯥꯗ ꯍꯜꯂꯛꯀꯅꯤ ꯍꯥꯏꯕꯗꯤ ꯅꯪ ꯈꯪꯈꯤꯗ꯭ꯔꯦꯀꯣ꯫" ꯃꯅꯥꯛꯇꯁꯨ ꯊꯥꯅꯤꯜꯗꯨ ꯐꯝꯗꯨꯅ ꯃꯪꯂꯤꯕꯅꯤ꯫ ꯏꯕꯦꯌꯥꯏ ꯃꯌꯥꯒꯤ ꯃꯣꯡ ꯍꯥꯖꯗꯕ ꯃꯑꯣꯡ ꯑꯗꯨꯅ ꯍꯦꯟꯅ ꯃꯥꯒꯤ ꯊꯃꯣꯏ ꯁꯣꯛꯂꯔꯦ꯫ ꯏꯕꯦꯌꯥꯏꯅ, "ꯊꯥꯅꯤꯜ, ꯏꯆꯥꯒꯤ ꯃꯍꯨꯠ ꯁꯤꯟꯗꯨꯅ ꯏꯃꯥꯅ ꯅꯐꯝꯗ ꯂꯥꯜꯂꯦ ꯍꯥꯏꯖꯔꯤ꯫" ꯃꯁꯤ ꯍꯥꯏꯗꯨꯅ ꯅꯣꯟꯊꯩ꯫ "ꯏꯃꯥ, ꯑꯗꯨꯝꯅ ꯇꯧꯍꯩꯗꯦꯗ꯫ ꯑꯩꯅ ꯁꯛꯍꯦꯟꯕꯤꯕꯨ ꯊꯃꯣꯏ ꯁꯦꯡꯅ ꯅꯨꯡꯁꯤꯈꯤꯕꯅ ꯁꯥꯎꯅꯤꯡꯕꯗꯤ ꯐꯥꯎꯗꯦ꯫ ꯑꯗꯨꯕꯨ ꯑꯩ ꯃꯥꯕꯨꯗꯤ ꯌꯥꯝꯅ ꯋꯥꯔꯧꯋꯦ, ꯏꯃꯥ꯫" ꯑꯁꯤ ꯍꯥꯏꯗꯨꯅ ꯅꯨꯄꯥ ꯅꯠꯇꯗꯧꯅ ꯀꯞꯂꯛꯂꯦ ꯊꯥꯅꯤꯜ ꯃꯍꯥꯛ꯫ ꯃꯈꯥ ꯇꯥꯅ ꯑꯃꯨꯛꯁꯨ, "ꯐꯔꯦ ꯏꯃꯥ, ꯑꯩ ꯑꯃꯨꯛ ꯆꯠꯂꯒꯦ꯫ ꯊꯣꯏꯕꯤꯁꯨ ꯏꯃꯥꯁꯨ ꯃꯁꯥ ꯉꯝꯍꯧꯗꯦ꯫" ꯑꯁꯤ ꯍꯥꯏꯗꯨꯅ ꯊꯥꯅꯤꯜ ꯍꯧꯒꯠꯇꯨꯅ ꯆꯠꯈ꯭ꯔꯦ꯫ ꯏꯕꯦꯌꯥꯏ ꯃꯊꯟꯇ ꯈꯜꯂꯤ, "ꯑꯁꯨꯛ ꯌꯥꯝꯅ ꯃꯕꯨꯛ ꯃꯄꯥꯎ ꯇꯞꯄ ꯏꯌꯥꯁꯦ ꯐꯖꯅ ꯂꯣꯏꯅꯗꯨꯅ ꯑꯩꯒꯤ ꯏꯆꯥꯅꯨꯄꯤꯁꯦ ꯂꯩꯃꯤꯟꯅꯕ ꯌꯥꯏ꯫ ꯑꯗꯨꯕꯨ ꯐꯠꯇꯕ ꯃꯥꯒꯤ ꯑꯍꯦꯟꯕ ꯑꯆꯥꯎ ꯑꯔꯝ ꯄꯥꯝꯕ ꯋꯥꯈꯜ ꯑꯗꯨꯅ ꯂꯤꯆꯤꯡ ꯑꯣꯏꯗꯨꯅ ꯃꯍꯥꯛ ꯆꯠꯈ꯭ꯔꯦ꯫ ꯏꯃꯥꯒꯤ ꯁꯛꯍꯦꯟꯕꯤ, ꯉꯁꯤ ꯅꯄꯨꯔꯣꯏꯕꯅ ꯆꯥꯛꯂꯤꯕ ꯃꯩꯆꯥꯛꯁꯦ ꯅꯪꯒꯤ ꯅꯐꯝꯗꯁꯨ ꯁꯣꯏꯗꯅ ꯐꯪꯉꯛꯈꯤꯒꯅꯤꯀꯣ, ꯏꯃꯥꯒꯤ ꯏꯕꯦꯝꯃ꯫" ꯁꯪꯕ꯭ꯔꯩꯒꯤ ꯌꯨꯝꯗꯅ ꯀꯝꯗꯧꯔꯤ? ꯁꯪꯕ꯭ꯔꯩꯒꯤ ꯃꯃꯥ ꯊꯔꯣꯁꯪ ꯑꯗꯨ ꯃꯆꯥꯅ ꯃꯆꯥ ꯃꯋꯥ ꯂꯩꯔꯕꯤ ꯃꯧ ꯑꯃ ꯄꯨꯗꯨꯅ ꯂꯥꯛꯂꯦ ꯇꯥꯕꯗ ꯑꯁꯥꯎꯕꯅ ꯃꯁꯥꯗꯨ ꯐꯥꯖꯤꯟꯕ ꯉꯝꯗ꯭ꯔꯦ꯫ ꯁꯨꯃꯥꯡꯗ ꯂꯦꯞꯇꯨꯅ ꯂꯩꯔꯤꯕ ꯁꯛꯍꯦꯟꯕꯤꯒꯤ ꯃꯅꯥꯛ ꯇꯝꯅ ꯆꯪꯁꯤꯜꯂꯛꯇꯨꯅ ꯃꯁꯝ ꯑꯗꯨ ꯄꯥꯏꯗꯨꯅ ꯍꯥꯏꯊꯔꯛꯏ꯫ ꯃꯑꯣꯡ ꯑꯗꯨꯗ ꯁꯪꯕ꯭ꯔꯩ ꯃꯍꯥꯛꯅ ꯃꯃꯥꯕꯨ ꯈꯥꯝꯖꯤꯟꯖꯕ ꯉꯝꯂꯝꯗꯦ꯫ ꯐꯨꯕ ꯌꯥꯕ ꯐꯨꯔꯕ ꯃꯇꯨꯡꯗ ꯁꯥꯎꯅ ꯊꯔꯣꯁꯪꯅ, "ꯍꯩ, ꯅꯨꯄꯤ! ꯃꯤꯒꯤ ꯁꯥꯒꯩꯗ ꯇꯤꯟꯗꯨꯅ ꯆꯥꯗꯥ ꯅꯧꯗꯥ ꯁꯟꯗꯣꯛꯎꯔꯕ ꯅꯪꯅ ꯑꯩꯒꯤ ꯁꯦꯡꯂꯕ ꯁꯥꯒꯩ ꯑꯁꯤꯗ ꯑꯃꯨꯛ ꯂꯥꯛꯇꯨꯅ ꯃꯥꯡꯍꯜꯂꯔꯤ꯫ ꯏꯃꯨꯡ ꯃꯅꯨꯡ ꯑꯁꯦ ꯈꯔ ꯅꯨꯡꯉꯥꯏꯅ ꯂꯩꯕ ꯑꯁꯤꯗ ꯅꯪꯅ ꯅꯨꯡꯉꯥꯏꯔꯨꯔꯅꯤ ꯍꯥꯏꯗꯨꯅ ꯅꯕꯨꯛ ꯊꯣꯛꯀꯤ ꯅꯆꯥꯗꯨꯕꯨ ꯍꯨꯟꯗꯣꯛꯇꯨꯅ ꯂꯥꯛꯂꯤꯕꯅꯤꯅꯦ ꯅꯪ꯫ ꯐꯩ ꯐꯩ, ꯅꯪ ꯀꯌꯥꯝ ꯀꯨꯏꯅ ꯃꯐꯝ ꯑꯁꯤꯗ ꯅꯨꯡꯉꯥꯏꯅ ꯂꯩꯕ ꯉꯝꯕꯒꯦ ꯍꯥꯏꯕꯗꯣ ꯌꯦꯡꯒꯦ ꯅꯪ꯫" ꯑꯁꯤ ꯍꯥꯏꯗꯨꯅ ꯁꯥꯎꯅ ꯃꯆꯥ ꯁꯪꯕ꯭ꯔꯩꯕꯨ ꯄꯨꯁꯤꯟꯗꯨꯅ ꯆꯪꯈꯤ꯫ ꯁꯛꯍꯦꯟꯕꯤ ꯉꯁꯤꯗꯤ ꯃꯍꯥꯛ ꯋꯥꯈꯜ ꯈꯔ ꯂꯥꯛꯄꯒꯨꯝ ꯇꯧꯔꯦ꯫ ꯃꯍꯥꯛꯀꯤ ꯑꯍꯥꯟꯕ ꯃꯄꯨꯔꯣꯏꯕ ꯊꯥꯅꯤꯜ ꯑꯃꯗꯤ ꯃꯅꯦꯝ ꯒꯝꯚꯤꯅ ꯃꯍꯥꯛꯄꯨ ꯀꯔꯝꯅ ꯂꯣꯏꯅꯕꯤꯈꯤꯕ ꯑꯃꯗꯤ ꯉꯁꯤ ꯅꯧꯅ ꯅꯨꯡꯉꯥꯏꯔꯨꯔꯅꯤ ꯈꯟꯗꯨꯅ ꯂꯥꯛꯂꯤꯕ ꯏꯃꯨꯡ ꯑꯁꯤꯒꯤ ꯃꯤꯑꯣꯏꯁꯤꯡ ꯑꯁꯤꯅ ꯃꯥꯕꯨ ꯀꯔꯝꯅ ꯎꯕꯤꯔꯤꯕ ꯋꯥꯈꯜ ꯃꯌꯥꯝ ꯑꯁꯤꯅ ꯃꯍꯥꯛ ꯅꯤꯡꯉꯝꯗꯕꯅ ꯄꯤꯛ ꯊꯜꯂꯦ꯫ ꯑꯗꯨꯕꯨ ꯊꯥꯡꯊꯣꯛꯂꯨꯔꯤꯕ ꯈꯣꯡꯊꯥꯡꯅꯤ ꯈꯟꯗꯨꯅ ꯏꯀꯥꯏ ꯏꯀꯥꯏ ꯁꯪꯕ꯭ꯔꯩꯒꯤ ꯌꯨꯝ ꯑꯗꯨꯗ ꯇꯞꯅ ꯇꯞꯅ ꯆꯪꯂꯛꯄꯅꯤ꯫ ꯁꯪꯕ꯭ꯔꯩ ꯃꯇꯥꯡ ꯆꯥꯅ ꯃꯃꯥ ꯎꯈꯤꯅꯤ ꯈꯟꯅ ꯁꯛꯍꯦꯟꯕꯤꯕꯨ ꯂꯧꯁꯤꯟꯒꯦ ꯈꯟꯗꯨꯅ ꯊꯣꯛꯂꯛꯄꯅꯤ꯫ ꯃꯃꯥ ꯎꯗ꯭ꯔꯤꯉꯩ ꯑꯗꯨꯗ ꯇꯨꯃꯤꯟꯅ ꯆꯪꯗꯨꯅ ꯀꯥ ꯑꯗꯨꯗ ꯂꯩꯔꯦ꯫ ꯊꯔꯣꯁꯪ ꯉꯥꯏꯍꯥꯛꯀꯤ ꯃꯇꯨꯡꯗ ꯁꯪꯕ꯭ꯔꯩꯕꯨ ꯀꯧꯔꯛꯏ꯫ "ꯍꯥꯏ, ꯑꯆꯧꯕ, ꯆꯥꯛ ꯆꯥꯁꯤ ꯂꯥꯎ꯫" ꯑꯁꯨꯝꯅ ꯃꯃꯥꯅ ꯀꯧꯔꯛꯄꯗꯨꯗ ꯁꯛꯍꯦꯟꯕꯤ ꯑꯃꯗꯤ ꯁꯪꯕ꯭ꯔꯩ ꯑꯗꯨ ꯆꯪꯃꯤꯟꯅꯔꯛꯄꯅꯤ꯫ ꯁꯛꯍꯦꯟꯕꯤ ꯎꯕꯗ ꯊꯔꯣꯁꯪ ꯁꯥꯎꯅ, "ꯍꯥꯏ, ꯏꯀꯥꯏ ꯈꯪꯗꯕꯤ, ꯅꯪꯗꯤ ꯃꯐꯝ ꯑꯁꯤꯗ ꯀꯔꯤꯒꯤ ꯆꯪꯉꯛꯏꯕ? ꯅꯪꯒꯤ ꯆꯥꯛ ꯍꯥꯞꯇꯦ, ꯆꯠꯂꯣ, ꯑꯁ꯭ꯋꯥꯏꯗ ꯆꯠꯂꯣ꯫ ꯆꯥꯔꯝ ꯊꯛꯂꯝꯗꯥꯏꯁꯤꯗ ꯍꯟꯗꯣꯛꯀꯦꯕꯨ ꯇꯧꯏꯅꯦ꯫" ꯁꯛꯍꯦꯟꯕꯤ ꯇꯨꯃꯤꯟ ꯂꯦꯞꯇꯨꯅ ꯂꯩꯕꯅꯤ꯫ "ꯍꯥꯏ, ꯌꯦꯡꯅꯤꯡꯗꯦ ꯍꯥꯏꯕꯗꯤ ꯌꯦꯡꯅꯤꯡꯗꯦ, ꯊꯣꯛꯈ꯭ꯔꯣ ꯆꯠꯂꯣ꯫" ꯁꯪꯕ꯭ꯔꯩ ꯃꯥꯁꯨ ꯃꯃꯥꯒꯤ ꯃꯑꯣꯡ ꯑꯗꯨ ꯍꯥꯟꯅ ꯈꯪꯍꯧꯗ꯭ꯔꯕ ꯁꯛꯍꯦꯟꯕꯤ ꯃꯥꯕꯨ ꯅꯨꯡꯁꯤ ꯄꯥꯝꯃꯤ ꯍꯥꯏꯗꯨꯅ ꯆꯦꯜꯂꯛꯂꯒ ꯅꯨꯄꯥ ꯑꯃ ꯑꯣꯏꯅ ꯃꯥꯒꯤ ꯅꯨꯄꯤꯒꯤꯗꯃꯛ ꯋꯥꯍꯩ ꯑꯃ ꯐꯥꯎꯕ ꯍꯥꯏꯈꯤꯗ꯭ꯔꯦ꯫ ꯎꯄꯥꯏ ꯂꯩꯇꯕ ꯑꯃꯒꯨꯝꯅ ꯇꯨꯃꯤꯟꯅ ꯇꯥꯔꯤ꯫ ꯁꯛꯍꯦꯟꯕꯤ ꯋꯥꯔꯧꯅ ꯁꯪꯕ꯭ꯔꯩꯗ ꯌꯦꯡꯂꯝꯗꯨꯅ ꯆꯥꯛꯈꯨꯝ ꯑꯗꯨꯗꯒꯤ ꯆꯦꯟꯊꯣꯔꯛꯏ꯫ ꯉꯥꯏꯍꯥꯛꯀꯤ ꯃꯇꯨꯡꯗ ꯁꯪꯕ꯭ꯔꯩ ꯃꯈꯨꯠꯇ ꯆꯥꯛ ꯈꯔ ꯄꯨꯁꯤꯜꯂꯛꯇꯨꯅ ꯆꯪꯂꯛꯏ꯫ "ꯁꯛꯍꯦꯟꯕꯤ, ꯁꯦ, ꯏꯃꯥ ꯇꯨꯝꯈ꯭ꯔꯦ꯫ ꯁꯤ ꯈꯔ ꯆꯥꯊꯣꯛꯑꯒ ꯇꯨꯝꯅꯅꯕ ꯇꯧꯔꯁꯤ꯫ ꯃꯇꯝꯁꯤꯁꯨ ꯊꯦꯡꯂꯦ꯫" ꯁꯛꯍꯦꯟꯕꯤ ꯃꯄꯤꯗꯣ ꯂꯦꯞꯄ ꯂꯩꯇ ꯁꯤꯟꯊꯗꯨꯅ, "ꯗꯥ ꯁꯪꯕ꯭ꯔꯩ, ꯁꯤꯒꯨꯝꯕ ꯑꯁꯤ ꯊꯣꯛꯀꯅꯤ ꯈꯪꯂꯒꯗꯤ ꯀꯩꯒꯤ ꯑꯩꯕꯨ ꯃꯐꯝꯁꯤꯗ ꯄꯨꯔꯛꯏꯅꯣ? ꯍꯥꯏꯌꯨ, ꯀꯔꯤꯒꯤꯅꯣꯕ?" ꯁꯪꯕ꯭ꯔꯩ, "ꯇꯞꯅ ꯉꯥꯡꯉꯨ, ꯏꯃꯥ ꯇꯥꯅꯤ꯫ ꯐꯔꯕꯁꯨ ꯐꯠꯇ꯭ꯔꯕꯁꯨ ꯑꯩꯁꯦ ꯄꯥꯈꯪꯅꯤ꯫ ꯑꯩꯅ ꯅꯪꯁꯦ ꯌꯥꯝ ꯂꯧꯅꯤꯡꯅ ꯂꯧꯈꯤꯕ ꯅꯠꯇꯦ, ꯈꯪꯉꯕ? ꯅꯈꯣꯏꯒꯨꯝꯕ ꯃꯧ ꯅꯍꯥ ꯆꯟꯅꯗꯕꯤꯁꯤꯡ ꯑꯁꯦ ꯅꯨꯡꯁꯤ ꯏꯔꯥꯡ ꯊꯥꯛꯇꯨꯅ, ꯁꯦꯜ ꯊꯥꯗꯗꯨꯅ ꯅꯈꯣꯏꯒꯤ ꯐꯖꯕ ꯑꯗꯨꯈꯛꯀꯤ ꯑꯩꯈꯣꯏꯅ ꯄꯥꯝꯈꯤꯕꯅꯤ꯫ ꯃꯗꯨꯃꯛꯅ ꯌꯨꯝ ꯑꯃꯒꯤ ꯌꯨꯝꯕꯨꯔꯦꯝꯕꯤ ꯑꯃ ꯑꯣꯏꯅ ꯂꯧꯁꯤꯟꯒꯦ ꯍꯥꯏꯕꯗꯤ ꯈꯛ ꯈꯟꯈꯤꯗꯦ꯫" "ꯇꯥ ꯁꯪꯕ꯭ꯔꯩ!" "ꯈꯣꯟ ꯋꯥꯡꯈꯠꯂꯛꯀꯅꯨ꯫ ꯅꯨꯡꯉꯥꯏꯅꯤ ꯈꯟꯅ ꯂꯥꯛꯈꯤꯕ ꯃꯐꯝꯅꯤ꯫ ꯅꯪꯅ ꯉꯝꯅꯅꯕ ꯂꯩ꯫ ꯑꯩꯉꯣꯟꯗ ꯍꯥꯏꯔꯛꯀꯅꯨ꯫" ꯑꯁꯤ ꯍꯥꯏꯗꯨꯅ ꯁꯪꯕ꯭ꯔꯩꯗꯨ ꯁꯥꯎꯅ ꯊꯣꯛꯈ꯭ꯔꯦ꯫ ꯁꯛꯍꯦꯟꯕꯤ ꯐꯃꯨꯡ ꯑꯗꯨꯗ ꯐꯝꯗꯨꯅ ꯃꯍꯥꯛ ꯃꯇꯝ ꯑꯃꯒꯤ ꯊꯥꯅꯤꯜ ꯑꯃꯗꯤ ꯃꯥꯒꯤ ꯄꯨꯟꯁꯤ ꯋꯥꯔꯤ ꯃꯇꯦꯛ ꯑꯗꯨ ꯅꯤꯡꯁꯤꯡꯂꯛꯏ꯫ ꯊꯥꯅꯤꯜ ꯑꯃꯗꯤ ꯁꯛꯍꯦꯟꯕꯤꯒꯤ ꯂꯨꯍꯣꯡꯕ ꯅꯨꯃꯤꯠꯅꯤ꯫ ꯅꯨꯄꯤ ꯃꯌꯨꯝꯒꯤ ꯃꯤ ꯆꯠꯅꯈ꯭ꯔꯕ ꯃꯇꯨꯡꯗ ꯊꯥꯅꯤꯜ ꯁꯛꯍꯦꯟꯕꯤꯒꯤ ꯃꯅꯥꯛꯇ ꯆꯪꯂꯛꯇꯨꯅ, "ꯁꯛꯍꯦꯟꯕꯤ, ꯅꯪꯁꯦ ꯑꯣꯟꯊꯣꯛꯅꯁꯨ ꯐꯖꯩꯗ꯫ ꯑꯩꯁꯦ ꯌꯥꯝ ꯆꯥꯎꯊꯣꯛꯆꯩ꯫ ꯈꯨꯜ ꯂꯩꯀꯥꯏ ꯑꯁꯤꯒꯤ ꯃꯤꯌꯥꯝ ꯃꯃꯥꯡ ꯑꯁꯤꯗ ꯑꯩꯁꯦ ꯂꯥꯏꯕꯛ ꯌꯥꯝꯅ ꯐꯔꯕꯅꯤ꯫ ꯃꯤꯁꯤꯡꯁꯤꯅ ꯀꯩ ꯍꯥꯏꯅꯩ ꯈꯪꯕ꯭ꯔꯥ? ꯍꯣ, ꯊꯥꯅꯤꯜꯗꯣ ꯏꯃꯣꯏꯅꯨ ꯏꯃꯥ ꯄꯨꯗꯨꯅ ꯂꯥꯛꯂꯦ꯫ ꯃꯈꯣꯏꯒꯤ ꯏꯃꯨꯡꯁꯦ ꯆꯪꯈꯣꯟꯅ ꯅꯨꯡꯉꯥꯏꯅ ꯂꯩꯔꯅꯤ ꯀꯥꯏꯅ ꯍꯥꯏꯔꯤ ꯄꯣꯠꯅꯤ꯫ ꯇꯥ ꯊꯥꯅꯤꯜꯁꯤꯃ ꯏꯀꯥꯏꯗꯦꯍꯦ꯫ ꯇꯥ ꯊꯥꯅꯤꯜ, ꯇꯥ ꯊꯥꯅꯤꯜꯅ ꯑꯩꯕꯨ ꯅꯨꯡꯁꯤꯕꯤꯕꯒꯤ ꯃꯤꯠꯇ ꯑꯗꯨꯃꯛ ꯐꯖꯅ ꯎꯕꯤꯕꯅꯤ꯫ ꯑꯩꯁꯦ ꯌꯥꯝ ꯊꯤꯈ꯭ꯔꯖꯥꯠꯅꯤ꯫" "ꯑꯦ, ꯀꯅꯥꯅ ꯍꯥꯏꯔꯤꯕ? ꯑꯩꯈꯣꯏꯒꯤ ꯁꯛꯍꯦꯟꯕꯤꯃꯨꯛ ꯃꯁꯛ ꯐꯖꯕ ꯂꯩꯄꯣꯠꯇꯦꯅꯦ꯫" ꯑꯁꯤ ꯍꯥꯏꯗꯨꯅ ꯃꯅꯥꯇꯣꯟ ꯑꯗꯨꯗ ꯆꯤꯛꯂꯤ꯫ ꯁꯛꯍꯦꯟꯕꯤ ꯁꯨꯒꯠꯇꯨꯅ, "ꯌꯥꯝ ꯏꯀꯥꯏꯗꯦ ꯁꯤ ꯃꯤꯁꯦ꯫" "ꯏꯁ, ꯀꯅꯥꯗ ꯑꯃꯨꯛ ꯏꯀꯥꯏꯔꯨꯗꯣꯏꯅꯣ? ꯍꯧꯖꯤꯛꯇꯤ ꯏꯕꯥꯅꯤꯁꯦ ꯂꯨꯍꯣꯡꯉꯕꯅꯤ꯫" ꯑꯁꯨꯝꯅ ꯁꯛꯍꯦꯟꯕꯤ ꯑꯃꯗꯤ ꯊꯥꯅꯤꯜ ꯃꯈꯣꯏ ꯑꯅꯤ ꯑꯁꯤ ꯅꯨꯡꯁꯤ ꯄꯟꯊꯨꯡ ꯌꯧꯔꯕꯗ ꯇꯨꯡꯒꯤ ꯑꯁꯥ ꯀꯌꯥ ꯑꯃꯗ ꯆꯠꯃꯤꯟꯅꯁꯤ ꯍꯥꯏꯗꯨꯅ ꯋꯥꯁꯛ ꯀꯌꯥ ꯑꯃꯅꯤ ꯁꯛꯃꯤꯟꯅꯈꯤꯕ꯫ ꯂꯨꯍꯣꯡ ꯅꯣꯡꯉꯥꯟꯕꯒꯤ ꯑꯌꯨꯛ ꯑꯗꯨꯗ ꯁꯛꯍꯦꯟꯕꯤ ꯆꯥꯛꯈꯨꯝꯗ ꯆꯥꯛ ꯊꯣꯡꯂꯤ꯫ ꯊꯥꯅꯤꯜꯁꯨ ꯃꯅꯥꯛꯇ ꯆꯪꯗꯨꯅ, "ꯀꯩ ꯏꯟꯁꯥꯡ ꯊꯣꯡꯗꯣꯏꯅꯣ?" "ꯉꯥ ꯑꯇꯥꯎꯕ ꯈꯔ ꯂꯩꯌꯦ, ꯃꯁꯤ ꯍꯦꯛꯇ ꯊꯣꯡꯖꯤꯜꯂꯒꯦ꯫" "ꯏꯁ, ꯑꯗꯨꯗꯤ ꯍꯥꯎꯔꯅꯤꯍꯦ꯫" ꯑꯁꯤ ꯍꯥꯏꯗꯨꯅ ꯁꯨꯝ ꯂꯩꯕꯗꯨꯗ ꯁꯛꯍꯦꯟꯕꯤꯅ, "ꯇꯥ ꯊꯥꯅꯤꯜ, ꯌꯥꯔꯦꯕ, ꯊꯣꯛꯑꯣ꯫ ꯏꯃꯥꯒꯤ ꯃꯥꯡꯗ ꯏꯀꯥꯏꯖꯩ꯫" "ꯑꯦ, ꯍꯣ, ꯏꯃꯥꯗꯣ ꯂꯩꯇꯤꯌꯦ꯫ ꯂꯩꯀꯥꯏꯗꯅꯦ, ꯃꯃꯧ ꯅꯨꯄꯤ ꯃꯁꯛ ꯐꯖꯕ ꯑꯃ ꯐꯪꯉꯦꯅ ꯋꯥꯔꯤ ꯁꯥꯕ ꯆꯠꯈꯤꯕꯅꯤ꯫" "ꯏꯁ꯫" ꯃꯇꯧ ꯑꯁꯨꯝ ꯇꯧꯅ ꯊꯥꯅꯤꯜꯒꯤ ꯏꯃꯨꯡ ꯑꯁꯤ ꯑꯗꯨꯃꯛ ꯃꯇꯝ ꯈꯔ ꯅꯨꯡꯉꯥꯏꯅ ꯂꯩꯖꯩ꯫ ꯁꯛꯍꯦꯟꯕꯤ ꯃꯥꯁꯨ ꯏꯈꯪ ꯈꯪꯍꯧꯗꯅ ꯃꯁꯥ ꯋꯥꯏ ꯁꯪꯗꯗꯨꯅ ꯈꯣꯏꯖꯤꯈꯥꯗ ꯅꯋꯥ ꯑꯃꯁꯨ ꯃꯤꯇꯝꯈꯤꯕꯅꯤ꯫ ꯊꯥꯅꯤꯜ ꯃꯍꯥꯛꯇꯤ ꯍꯔꯥꯎꯕꯅ ꯂꯣꯏꯈ꯭ꯔꯦ꯫ ꯃꯃꯤꯠꯇ ꯃꯆꯥ ꯑꯃ ꯎꯖꯔꯅꯤ ꯈꯟꯕꯗ ꯃꯥꯅ ꯋꯥꯅ ꯊꯕꯛ ꯁꯨꯔꯨꯕ, ꯑꯗꯨꯒ ꯃꯥꯒꯤ ꯅꯨꯄꯤ ꯑꯉꯥꯡ ꯑꯃꯗꯤ ꯃꯃꯥꯕꯨꯗꯤ ꯋꯥꯍꯜꯂꯣꯏ ꯍꯥꯏꯕ ꯑꯁꯤꯈꯛꯅꯤ ꯃꯍꯥꯛꯅ ꯈꯟꯈꯤꯕ꯫ ꯑꯗꯨꯕꯨ ꯇꯥꯏꯕꯪꯄꯥꯜ ꯑꯁꯤꯕꯨ ꯁꯦꯝꯕꯤꯔꯤꯕ ꯃꯄꯨ ꯃꯥꯒꯤ ꯀꯨꯝꯍꯩꯗ ꯊꯥꯅꯤꯜꯒꯤ ꯏꯃꯨꯡ ꯑꯁꯤ ꯍꯥꯟꯅ ꯅꯨꯡꯉꯥꯏꯔꯝꯕ ꯑꯗꯨ ꯍꯧꯖꯤꯛꯇꯤ ꯋꯥꯕꯅ ꯅꯣꯡꯃꯒꯤ ꯆꯔꯥ ꯐꯥꯎꯕ ꯑꯅꯤ ꯁꯨꯅ ꯆꯥꯔꯝꯗꯦ꯫ ꯒꯝꯚꯤꯅꯤꯁꯨ ꯑꯗꯨ ꯃꯉꯥꯏ, ꯑꯍꯜ ꯃꯇꯝ ꯑꯣꯏꯕꯅ ꯐꯝꯁꯦꯟꯅꯗꯨꯅ ꯂꯩ꯫ ꯁꯛꯍꯦꯟꯕꯤ ꯏꯁꯧ ꯑꯗꯨ ꯂꯥꯡꯗꯨꯅ ꯆꯥꯛ ꯑꯗꯨꯁꯨ ꯊꯣꯡꯂꯤ꯫ "ꯍꯣ, ꯉꯝꯗ꯭ꯔꯦ, ꯀꯗꯥꯏꯗꯒꯤ? ꯑꯄꯤꯛꯄ ꯏꯆꯥꯁꯤꯕꯨ ꯁꯦꯟꯅꯒꯗ꯭ꯔꯥ? ꯍꯅꯨꯕꯤꯁꯤꯕꯨ ꯍꯣꯠꯅꯒꯗ꯭ꯔꯥ? ꯉꯝꯗ꯭ꯔꯦ ꯁꯩꯇ, ꯈꯥ ꯁꯦꯡꯅ ꯋꯥꯏ ꯍꯥꯏꯕꯅꯤꯗ꯫" ꯒꯝꯚꯤꯅꯤ ꯃꯃꯧꯅ ꯉꯥꯡꯂꯤꯕꯗꯨ ꯃꯍꯥꯛꯁꯨ ꯇꯥꯏ꯫ ꯑꯗꯨꯕꯨ ꯃꯥ ꯈꯨꯝꯂꯨꯗ꯭ꯔꯦ꯫ ꯃꯕꯨꯛ ꯇꯞꯄ ꯑꯣꯏꯕꯅ ꯅꯣꯡꯃꯇꯁꯨ ꯃꯃꯧ ꯑꯁꯤꯗ ꯅꯥꯗ꯭ꯔꯤꯉꯩꯒꯤ ꯃꯇꯝꯗꯒꯤ ꯍꯧꯅ ꯅꯣꯡꯃ ꯐꯥꯎꯕ ꯆꯩꯕꯤꯈꯤꯗꯦ꯫ ꯑꯗꯨꯕꯨ ꯃꯤꯍꯧ ꯆꯥꯎꯕ, ꯑꯆꯥꯎ ꯑꯔꯝ ꯄꯥꯝꯕ ꯁꯛꯍꯦꯟꯕꯤ ꯃꯥꯗꯤ ꯃꯤꯅꯨꯡꯁꯤ ꯑꯃꯗꯤ ꯑꯁꯦꯡꯕ ꯅꯨꯡꯁꯤꯕ ꯍꯥꯏꯕꯁꯤ ꯃꯍꯥꯛꯀꯤ ꯃꯐꯝꯗ ꯂꯩꯔꯝꯗꯦ꯫ ꯅꯨꯃꯤꯠ ꯈꯨꯗꯤꯡꯒꯤ ꯃꯥꯒꯤ ꯅꯨꯄꯤꯅ ꯏꯁꯧ ꯂꯥꯡꯕ ꯑꯁꯤꯗ ꯊꯥꯅꯤꯜ ꯃꯍꯥꯛꯁꯨ ꯇꯧꯐꯝ ꯈꯪꯂꯝꯗꯦ꯫ ꯃꯕꯨꯛ ꯇꯞꯄ ꯑꯣꯏꯕꯅ ꯄꯥꯛꯅ ꯁꯥꯎꯖꯗꯕ ꯅꯨꯄꯥꯗꯨ ꯉꯁꯤꯗꯤ ꯁꯥꯎꯔꯛꯂꯦ꯫ "ꯁꯛꯍꯦꯟꯕꯤ, ꯅꯪꯅ ꯈꯜꯂꯤꯁꯦ ꯀꯔꯤꯅꯣ?" "ꯑꯩꯅ ꯈꯜꯂꯤꯁꯦ ꯅꯪ ꯈꯪꯗꯦ ꯅꯠꯇ꯭ꯔꯣ? ꯑꯩꯅ ꯌꯨꯝꯁꯤꯗ ꯂꯥꯛꯏꯁꯦ ꯋꯥꯒꯦꯅ ꯂꯥꯛꯄ ꯅꯠꯇꯦ, ꯅꯨꯡꯉꯥꯏꯅ ꯏꯅꯤꯡ ꯏꯈꯥ ꯇꯝꯅ ꯂꯩꯒꯦ ꯈꯟꯅ ꯂꯥꯛꯄꯅꯦ꯫ ꯃꯐꯝ ꯑꯁꯤꯗ ꯆꯔꯥ ꯅꯥꯝꯃ ꯆꯥꯒꯦꯅ ꯑꯩ ꯂꯥꯛꯄ ꯅꯠꯇꯤꯌꯦ꯫" "ꯅꯪꯕꯨ ꯌꯨꯝꯁꯤꯗ ꯍꯦꯛ ꯂꯥꯛꯄꯗꯒꯤ ꯋꯥꯍꯜꯂꯛꯄ꯭ꯔꯣ?" "ꯍꯦꯛ ꯂꯥꯛꯄꯗꯒꯤ ꯃꯇꯝ ꯈꯔꯗꯤ ꯅꯨꯡꯉꯥꯏꯕ ꯃꯥꯜꯂꯝꯂꯕꯁꯨ, ꯍꯧꯖꯤꯛꯇꯤꯅꯦ, ꯂꯥꯏꯔꯕ ꯈꯥ ꯁꯦꯡꯉꯦ꯫ ꯅꯣꯏꯒꯤ ꯑꯋꯥꯕꯗꯣ ꯑꯩ ꯁꯔꯨꯛ ꯌꯥꯅꯤꯡꯗꯦ꯫" "ꯑꯣ, ꯅꯨꯡꯉꯥꯏꯔꯤꯉꯩ ꯃꯇꯝꯗꯅ ꯅꯄꯨꯔꯣꯏꯕꯒꯤ ꯃꯔꯨꯝ ꯊꯨꯞꯂꯤꯕꯅꯤ ꯍꯥꯏꯕ, ꯋꯥꯔꯕ ꯃꯇꯝ ꯑꯁꯤꯗꯅ ꯁꯔꯨꯛ ꯑꯃ ꯐꯥꯎꯕ ꯌꯥꯔꯣꯏ ꯍꯥꯏꯕ꯫ ꯑꯣ, ꯅꯪꯅ ꯑꯩ ꯅꯨꯡꯁꯤꯔꯤꯁꯤꯗꯤ ꯁꯦꯜ ꯈꯛꯀꯤ ꯅꯨꯡꯁꯤꯕ, ꯄꯨꯟꯁꯤ ꯃꯔꯦꯜ ꯑꯃ ꯄꯥꯝꯕꯒꯤ ꯑꯣꯏꯔꯦ꯫" ꯑꯁꯤ ꯍꯥꯏꯗꯨꯅ ꯄꯦꯟꯗꯅ ꯁꯛꯍꯦꯟꯕꯤꯒꯤ ꯃꯃꯥꯏꯗ ꯈꯨꯄꯥꯛꯅ ꯊꯥꯏ꯫ ꯁꯛꯍꯦꯟꯕꯤ ꯁꯥꯎꯅ, "ꯑꯣ, ꯅꯪꯅ ꯑꯩꯉꯣꯟꯗ ꯈꯨꯄꯥꯛꯅ ꯊꯥꯔꯕ? ꯐꯩ ꯐꯩ, ꯅꯪꯒꯤ ꯅꯆꯥꯁꯦ ꯅꯪꯅꯦ, ꯅꯪ ꯌꯣꯛꯑꯣ꯫ ꯃꯃꯥ ꯑꯩꯗꯤꯅꯦ, ꯁꯤꯈ꯭ꯔꯦ ꯍꯥꯏꯅ ꯈꯟꯕ ꯑꯣꯏꯌꯨ꯫" ꯑꯁꯤ ꯍꯥꯏꯗꯨꯅ ꯄꯝꯂꯤꯕ ꯃꯆꯥ ꯑꯗꯨ ꯃꯈꯥꯗ ꯄꯣꯞ ꯊꯝꯗꯨꯅ ꯁꯛꯍꯦꯟꯕꯤ ꯁꯥꯎꯅ ꯆꯠꯈꯤꯔꯝꯃꯤ꯫ ꯑꯁꯨꯝ ꯋꯥꯈꯜ ꯈꯜꯂꯤꯉꯩ ꯁꯛꯍꯦꯟꯕꯤ ꯅꯣꯡꯉꯥꯜꯂꯦ ꯍꯥꯏꯕꯗꯨ ꯈꯪꯈꯤꯗ꯭ꯔꯦ꯫ ꯊꯔꯣꯁꯪ ꯁꯥꯎꯅ ꯆꯪꯂꯛꯇꯨꯅ ꯁꯛꯍꯦꯟꯕꯤꯗ ꯏꯁꯤꯡ ꯍꯩꯖꯤꯜꯂꯛꯂꯝꯃꯤ꯫ ꯁꯛꯍꯦꯟꯕꯤ ꯈꯪꯄ꯭ꯔꯦꯛ ꯈꯪꯅ ꯌꯦꯡꯖꯩ꯫ ꯊꯔꯣꯁꯪꯅ, "ꯍꯩ, ꯃꯧ ꯁꯥꯖꯠꯂꯨꯗꯕꯤ, ꯅꯌꯨꯝ ꯁꯤꯟ ꯁꯤꯟꯗꯨꯅ ꯄꯥꯅꯤꯇꯪ ꯈꯪꯕ꯭ꯔꯣ? ꯍꯥ? ꯏꯃꯨꯡꯒꯤ ꯊꯕꯛ ꯃꯌꯥꯝꯁꯤ ꯀꯅꯥꯅ ꯇꯧꯅꯤ? ꯆꯠꯂꯣ, ꯆꯥꯏꯔꯤꯕ ꯃꯌꯥꯝꯁꯤ ꯂꯣꯏꯁꯤꯜꯂꯨ꯫" ꯑꯁꯤ ꯍꯥꯏꯔꯝꯗꯨꯅ ꯁꯥꯎꯅ ꯊꯣꯛꯈ꯭ꯔꯦ꯫ ꯁꯛꯍꯦꯟꯕꯤ ꯄꯦꯟꯗꯅ ꯆꯣꯠꯂꯤꯕ ꯀꯥꯡꯊꯣꯟ ꯑꯗꯨꯗ ꯐꯝꯗꯨꯅ ꯅꯤꯡꯉꯝꯗꯅ ꯀꯞꯂꯤ꯫ ꯍꯧꯈꯤꯕ ꯊꯥꯅꯤꯜ ꯑꯃꯗꯤ ꯃꯅꯦꯝ ꯒꯝꯚꯤꯅ ꯇꯧꯔꯛꯈꯤꯕ ꯄꯨꯟꯁꯤ ꯃꯇꯦꯛ ꯑꯗꯨ ꯅꯤꯡꯁꯤꯡꯂꯨꯕꯗ ꯅꯣꯡꯉꯥꯟꯕ ꯈꯪꯈꯤꯗꯕꯅꯤ ꯑꯃꯗꯤ ꯃꯍꯥꯛꯅ ꯉꯁꯤ ꯅꯨꯡꯉꯥꯏꯅ ꯂꯩꯔꯅꯤ ꯈꯟꯅ ꯂꯥꯛꯂꯤꯕ ꯏꯃꯨꯡ ꯑꯁꯤꯅ ꯇꯧꯕꯤꯔꯤꯕ ꯅꯤꯌꯣꯝ ꯑꯁꯤꯗ ꯃꯍꯥꯛ ꯄꯦꯟꯗꯅ ꯀꯞꯆꯔꯦ꯫ ꯃꯥꯅ ꯐꯅ ꯀꯞꯂꯕꯁꯨ ꯃꯍꯥꯛ ꯎꯄꯥꯏ ꯂꯩꯇꯦ꯫ ꯃꯐꯤ ꯑꯆꯣꯠꯄꯗꯨ ꯍꯣꯡꯗꯣꯛꯇꯨꯅ ꯏꯃꯨꯡꯒꯤ ꯊꯕꯛ ꯑꯗꯨ ꯂꯣꯏꯁꯤꯟꯖꯩ꯫ ꯂꯣꯏꯁꯤꯜꯂꯤ ꯃꯇꯤꯛ ꯂꯣꯏꯕ ꯈꯝꯕ ꯅꯥꯏꯗ꯭ꯔꯦ꯫ ꯊꯔꯣꯁꯪ ꯃꯍꯥꯛꯅ ꯑꯃꯒꯤ ꯃꯊꯪꯗ ꯑꯃ ꯁꯤꯖꯤꯟꯅꯗꯨꯅ ꯃꯍꯥꯛ ꯊꯕꯛ ꯃꯌꯥꯝ ꯑꯃ ꯇꯧꯍꯜꯂꯝꯃꯤ, ꯑꯗꯨꯒ ꯃꯥꯅ ꯅꯨꯡꯉꯥꯏꯅ ꯂꯩꯊꯣꯛꯂꯝꯃꯤ꯫ ꯁꯛꯍꯦꯟꯕꯤ ꯃꯥꯗꯤ ꯋꯥꯕꯅ ꯃꯁꯥꯗꯨ ꯈꯝ ꯊꯦꯡꯂꯦ꯫ ꯉꯁꯥꯏ ꯑꯌꯨꯛ ꯑꯉꯟꯕꯗꯒꯤ ꯃꯥꯒꯤ ꯅꯨꯄꯥ ꯁꯪꯕ꯭ꯔꯩꯁꯨ ꯃꯍꯥꯛꯅ ꯎꯒꯦ ꯐꯪꯗ꯭ꯔꯤ꯫ ꯅꯨꯃꯤꯗꯥꯡꯒꯤ ꯃꯇꯝꯅꯤ꯫ ꯁꯪꯕ꯭ꯔꯩ ꯌꯨ ꯉꯥꯎꯗꯨꯅ ꯂꯥꯛꯏ, ꯃꯆꯤꯟꯗꯁꯨ ꯉꯥꯡꯉꯣꯏꯗꯕ ꯀꯌꯥ ꯑꯃꯅꯤ ꯉꯥꯡꯂꯤꯕ꯫ "ꯅꯨꯡꯉꯥꯏꯔꯦ, ꯅꯨꯡꯉꯥꯏꯔꯦ꯫ ꯃꯧ ꯍꯜꯂꯛꯄꯤ ꯆꯠꯅꯗꯕꯤ ꯑꯃ ꯂꯧꯔꯨꯕꯗꯒꯤ ꯄꯥꯈꯪ ꯑꯩꯁꯦ ꯄꯥꯈꯪ ꯑꯣꯏꯗ꯭ꯔꯦ, ꯅꯨꯡꯉꯥꯏꯔꯦ!" ꯑꯁꯤ ꯍꯥꯏꯗꯨꯅ ꯆꯪꯂꯛꯄꯅꯤ꯫ ꯁꯛꯍꯦꯟꯕꯤ ꯃꯥꯒꯤ ꯅꯨꯄꯥ ꯁꯪꯕ꯭ꯔꯩꯗꯨ ꯋꯥꯈꯜ ꯇꯥꯗ꯭ꯔꯦ ꯈꯟꯗꯨꯅ ꯏꯃꯨꯡꯗ ꯄꯨꯁꯤꯟꯒꯦ ꯍꯥꯏꯗꯨꯅ ꯊꯣꯛꯂꯛꯄꯅꯤ꯫ ꯑꯗꯨꯕꯨ ꯁꯪꯕ꯭ꯔꯩ ꯃꯍꯥꯛꯅ ꯀꯟꯊꯣꯛꯇꯨꯅ, "ꯍꯣꯏ, ꯁꯣꯛꯂꯛꯀꯅꯨ꯫ ꯑꯩꯕꯨ ꯅꯨꯡꯁꯤꯕ ꯁꯥꯒꯅꯨ꯫ ꯅꯕꯨꯛ ꯊꯣꯛꯀꯤ ꯅꯆꯥꯕꯨ ꯍꯨꯟꯗꯣꯛꯇꯨꯅ ꯅꯌꯨꯝ ꯄꯥꯟꯕ ꯉꯝꯕ ꯅꯪꯅ ꯑꯩꯕꯨ ꯀꯩꯁꯨ ꯅꯨꯡꯁꯤꯔꯝꯃꯣꯏ꯫ ꯑꯩꯒꯤ ꯁꯦꯜ ꯊꯨꯝ, ꯂꯧꯁꯤꯡ ꯑꯁꯤꯗ ꯅꯃꯤꯠ ꯆꯣꯏꯗꯨꯅ ꯑꯩꯒꯤ ꯇꯨꯡ ꯏꯟꯅꯔꯛꯄ ꯅꯠꯇ꯭ꯔꯣ? ꯍꯥ? ꯉꯁꯤꯗꯤ ꯅꯪ ꯂꯧꯔꯨꯕꯗꯒꯤ ꯑꯩꯁꯨ ꯏꯇꯥꯎꯁꯤꯡꯒꯤ ꯃꯃꯥꯡꯗ ꯃꯥꯏꯁꯦ ꯊꯝꯐꯝ ꯂꯩꯇ꯭ꯔꯦ꯫ ꯑꯩꯁꯦ ꯂꯩꯁꯥꯕꯤ ꯑꯃꯠꯇ ꯂꯧꯕ ꯐꯪꯖꯗ꯭ꯔꯕ ꯃꯧ ꯍꯜꯂꯛꯄꯤ ꯑꯃ ꯂꯧꯔꯤꯕꯗꯣ, ꯑꯗꯨꯁꯨ ꯆꯨꯝꯅ ꯍꯥꯟꯅꯒꯤ ꯅꯨꯄꯥ ꯃꯌꯨꯝꯗꯨꯅ ꯇꯥꯟꯊꯣꯔꯛꯄ ꯅꯠꯇꯕ, ꯆꯠꯅꯗꯗꯅ ꯃꯆꯥ ꯅꯨꯡꯁꯤꯕ ꯈꯪꯗꯈꯩ ꯑꯍꯦꯟꯕ ꯋꯥꯈꯜꯗ ꯍꯜꯂꯛꯄꯤ꯫ ꯄꯦꯟꯗꯦ꯫ ꯑꯩ ꯌꯥꯝ ꯄꯦꯟꯗ꯭ꯔꯦ꯫ ꯅꯪ ꯎꯔ ꯎꯔꯒ ꯑꯩ ꯁꯥꯎꯅꯤꯡꯕꯁꯦ ꯁꯨꯝ ꯁꯨꯝ ꯍꯦꯜꯂꯛꯀꯗꯧꯔꯦ꯫ ꯆꯠꯂꯣ, ꯅꯁꯛꯇꯨ ꯌꯦꯡꯅꯤꯡꯗꯦ, ꯆꯠꯂꯣ꯫" ꯊꯔꯣꯁꯪ ꯃꯄꯥꯟꯗ ꯊꯣꯛꯂꯛꯄꯅꯤ꯫ ꯇꯧꯔꯝꯂꯤꯕ ꯃꯑꯣꯡ ꯑꯗꯨꯗ ꯃꯍꯥꯛ, "ꯂꯣꯏꯔꯦ, ꯂꯣꯏꯔꯦ, ꯂꯣꯏꯔꯦ꯫ ꯑꯩꯒꯤ ꯏꯆꯥꯅꯨꯄꯥꯁꯦ ꯄꯨꯝꯂꯣꯏ ꯍꯦꯛ ꯂꯣꯏꯔꯦ, ꯄꯨꯡꯃꯥꯡ ꯍꯦꯛ ꯃꯥꯡꯉꯦ꯫ ꯍꯩ, ꯅꯨꯄꯤ, ꯅꯪꯒꯤ ꯅꯁꯛꯇꯣ ꯑꯩ ꯌꯦꯡꯅꯤꯡꯗꯦ꯫ ꯆꯠꯈ꯭ꯔꯣ, ꯆꯠꯂꯣ꯫" ꯁꯛꯍꯦꯟꯕꯤ ꯇꯥꯕ ꯍꯩꯕ ꯉꯝꯂꯛꯇ꯭ꯔꯦ, ꯀꯞꯇꯨꯅ ꯏꯃꯨꯡꯂꯣꯝꯗ ꯆꯦꯟꯁꯤꯟꯈ꯭ꯔꯦ꯫ ꯑꯁꯨꯝꯅ ꯃꯇꯝ ꯈꯔ ꯑꯗꯨ ꯁꯛꯍꯦꯟꯕꯤ ꯃꯥꯒꯤ ꯃꯅꯦꯝ ꯊꯔꯣꯁꯪ ꯑꯃꯗꯤ ꯃꯥꯒꯤ ꯃꯄꯨꯔꯣꯏꯕ ꯁꯪꯕ꯭ꯔꯩꯒꯤ ꯃꯤꯑꯣꯠ ꯃꯤꯅꯩꯗ ꯃꯍꯥꯛ ꯋꯥꯅ ꯈꯥꯡꯂꯤ꯫ ꯁꯪꯕ꯭ꯔꯩ ꯃꯍꯥꯛꯇꯤ ꯃꯃꯥꯅ ꯁꯤꯟꯗꯨꯅ ꯊꯪꯅꯕ ꯈꯨꯜꯗꯒꯤ ꯂꯩꯁꯥꯕꯤ ꯐꯖꯔꯩꯒ ꯈꯪꯅꯗꯨꯅ ꯑꯍꯜ ꯂꯃꯟ ꯌꯥꯅꯗꯨꯅ ꯂꯨꯍꯣꯡꯅꯕ ꯋꯥ ꯂꯣꯏꯁꯤꯟꯅꯩ꯫ ꯑꯗꯨꯒ ꯁꯛꯍꯦꯟꯕꯤ ꯃꯥꯗꯤ ꯀꯔꯤꯁꯨ ꯈꯪꯖꯕ ꯅꯠꯇꯦ ꯃꯈꯣꯏꯅ ꯇꯧꯔꯤꯕꯗꯨ꯫ ꯁꯛꯍꯦꯟꯕꯤ ꯃꯄꯥꯟꯗ ꯐꯤ ꯁꯨꯗꯨꯅ ꯂꯩꯔꯤꯉꯩ ꯁꯪꯕ꯭ꯔꯩ ꯑꯗꯨ ꯆꯪꯂꯛꯄꯅꯤ꯫ ꯁꯪꯕ꯭ꯔꯩ ꯆꯪꯂꯛꯄ ꯎꯕꯗ ꯁꯛꯍꯦꯟꯕꯤꯅ, "ꯗꯥ ꯁꯪꯕ꯭ꯔꯩ, ꯋꯥ ꯑꯝꯇ ꯍꯥꯏꯍꯧꯒꯦ꯫" ꯁꯪꯕ꯭ꯔꯩ ꯉꯥꯏꯍꯥꯛ ꯂꯦꯞꯇꯨꯅ, "ꯀꯩꯅꯣ? ꯀꯩ ꯄꯥꯝꯒꯦ? ꯑꯩ ꯅꯪꯒ ꯑꯣꯟꯁꯤꯟꯅꯗꯨꯅ ꯋꯥꯔꯤ ꯁꯥꯕ ꯄꯥꯝꯗꯦꯅꯦ꯫" "ꯑꯗꯨꯗꯤ ꯀꯔꯤꯒꯤ ꯑꯩꯕꯨ ꯂꯧꯕꯤꯔꯤꯕ?" "ꯑꯩ ꯍꯥꯟꯅꯁꯨ ꯍꯥꯏꯈ꯭ꯔꯦ, ꯍꯟꯖꯤꯟ ꯍꯟꯖꯤꯟ ꯍꯥꯏꯕꯁꯨ ꯄꯥꯝꯗꯦ꯫ ꯑꯩꯅ ꯅꯪ ꯅꯨꯡꯁꯤꯈꯤꯕ ꯂꯩꯇꯦ꯫ ꯃꯇꯝ ꯈꯔꯈꯛ ꯅꯨꯡꯉꯥꯏꯕ ꯏꯄꯥꯛꯇ ꯇꯥꯎꯃꯤꯟꯅꯅꯕ ꯍꯥꯏꯗꯨꯅ ꯑꯗꯨꯛ ꯅꯐꯝꯗ ꯁꯦꯜ ꯊꯥꯗꯕꯒꯤ ꯋꯥꯅꯤ꯫ ꯃꯗꯨꯅ ꯂꯧꯗꯨꯅ ꯅꯪꯕꯨ ꯌꯨꯝꯒꯤ ꯌꯨꯝꯕꯤꯔꯦꯝꯕꯤ ꯑꯣꯏꯅ ꯂꯧꯁꯤꯟꯒꯦ ꯈꯟꯈꯤꯕ ꯅꯠꯇꯦ꯫ ꯏꯕꯥꯅꯤꯒꯤ ꯂꯥꯏꯕꯛꯅ ꯁꯤꯒꯤ ꯐꯤꯕꯝ ꯑꯁꯤ ꯌꯧꯈꯤꯕꯅꯤ꯫ ꯑꯗꯨꯒ ꯁꯤꯃꯁꯨ ꯍꯥꯏꯒꯦ, ꯌꯨꯝꯁꯤꯗ ꯅꯪ ꯃꯈꯥ ꯇꯥꯅ ꯂꯩꯕ ꯌꯥꯔꯔꯣꯏ꯫ ꯃꯔꯝꯗꯤ ꯑꯩ ꯄꯥꯟꯈꯠꯂꯛꯂꯤꯕ ꯊꯥ ꯑꯁꯤꯗ ꯑꯩꯒꯤ ꯂꯨꯍꯣꯡꯕꯒꯤ ꯃꯇꯝ ꯂꯦꯞꯂꯦ꯫ ꯅꯁꯥꯅ ꯈꯪꯅ ꯅꯪ ꯌꯨꯝꯁꯤꯗꯒꯤ ꯆꯠꯈ꯭ꯔꯣ꯫" "ꯑꯣ, ꯄꯨꯝꯅꯃꯛ ꯑꯁꯤ ꯑꯩꯅ ꯄꯪꯂꯨꯕꯒꯤ ꯑꯣꯏꯔꯦ꯫ ꯑꯍꯦꯟꯕ ꯄꯥꯝꯂꯨꯕ ꯑꯩꯗꯤ ꯋꯥꯖꯕ ꯇꯥꯕꯅꯤ꯫ ꯑꯩ ꯋꯥꯈꯤꯅꯤ꯫ ꯑꯗꯨꯕꯨ ꯌꯨꯝ ꯑꯁꯤꯗꯒꯤꯗꯤ ꯑꯩ ꯆꯠꯂꯣꯏ꯫" "ꯀꯔꯤ? ꯅꯪꯅ ꯑꯩꯉꯣꯟꯗ ꯎꯁꯤꯠꯇꯅ ꯈꯨꯝꯕ ꯌꯥꯕ꯭ꯔꯣ? ꯍꯥ? ꯅꯪꯕꯨ ꯇꯥꯟꯊꯣꯛꯅꯤꯡꯕ ꯃꯇꯝꯗ ꯇꯥꯟꯊꯣꯛꯄ ꯌꯥꯏ꯫ ꯅꯪꯒꯤ ꯃꯤꯆꯪꯗ ꯀꯅꯥꯁꯨ ꯂꯦꯞꯄꯤꯒꯗꯕ ꯅꯠꯇꯦ꯫ ꯅꯆꯥ ꯅꯋꯥ ꯍꯨꯟꯗꯣꯛꯇꯨꯅ ꯅꯌꯨꯝ ꯄꯥꯟꯕ ꯉꯝꯕꯤ ꯅꯉꯣꯟꯗ ꯀꯅꯥꯅ ꯃꯇꯦꯡ ꯄꯥꯡꯕꯤꯔꯛꯑꯣꯏ? ꯁꯤꯃꯗꯤ ꯅꯪ ꯈꯪꯖꯤꯜꯂꯨ꯫ ꯑꯗꯨꯒꯅꯦ, ꯌꯨꯝ ꯑꯁꯤꯗꯒꯤ ꯈꯣꯡ ꯊꯥꯡꯗꯣꯛꯈꯤꯕꯗ ꯅꯪꯒꯤ ꯍꯥꯟꯅꯒꯤ ꯅꯨꯄꯥꯗꯣ, ꯃꯥꯒꯤ ꯊꯣꯡꯗꯤ ꯀꯩꯁꯨ ꯍꯥꯡꯕꯤꯔꯛꯑꯔꯣꯏ꯫ ꯅꯪꯅ ꯃꯇꯝ ꯑꯃꯗ ꯋꯥ ꯊꯥꯕꯤꯈꯤꯗꯕ ꯂꯥꯏꯔꯕꯤ ꯅꯃꯥ ꯑꯗꯨꯒꯤ ꯃꯅꯥꯛꯇꯗꯤ ꯅꯪꯒꯤ ꯊꯣꯡ ꯑꯗꯣ ꯍꯥꯡꯕꯤꯔꯛꯀꯅꯤ꯫ ꯐꯅ ꯐꯠꯇ꯭ꯔꯕꯁꯨ, ꯂꯝꯀꯦꯠꯄꯤ ꯑꯣꯏꯔꯕꯁꯨ, ꯃꯆꯥꯅꯤ ꯈꯟꯕꯗ꯫ ꯑꯗꯨꯅ ꯅꯪ ꯌꯥꯝ ꯊꯨꯅ ꯌꯨꯝ ꯑꯁꯦ ꯊꯥꯗꯣꯛꯇꯨꯅ ꯆꯠꯈ꯭ꯔꯣ꯫" ꯑꯁꯨꯝꯅ ꯁꯪꯕ꯭ꯔꯩ ꯑꯃꯗꯤ ꯊꯔꯣꯁꯪꯅ ꯑꯣꯠꯂꯕꯁꯨ ꯁꯛꯍꯦꯟꯕꯤ ꯃꯥꯗꯤ ꯆꯠꯄ ꯀꯧꯕ ꯂꯩꯔꯝꯗꯦ꯫ ꯑꯗꯨꯝ ꯑꯋꯥꯕ ꯈꯥꯡꯂꯤ꯫ ꯃꯇꯝ ꯑꯁꯨꯝ ꯍꯧꯈꯤꯕꯅ ꯁꯪꯕ꯭ꯔꯩ ꯑꯃꯗꯤ ꯐꯖꯔꯩꯒꯤ ꯂꯨꯍꯣꯡꯕꯁꯨ ꯅꯨꯃꯤꯠ 15ꯅꯤ ꯈꯛꯇ ꯉꯥꯏꯔꯛꯂꯦ꯫ ꯁꯛꯍꯦꯟꯕꯤꯅ ꯁꯨꯝ ꯆꯠꯇꯕꯗꯤ ꯂꯨꯍꯣꯡꯕꯁꯤ ꯀꯥꯏꯔꯅꯤ ꯍꯥꯏꯕꯒꯤ ꯃꯇꯥꯒꯨꯝ ꯐꯅ ꯑꯣꯠꯂꯕꯁꯨ ꯌꯥꯗ꯭ꯔꯦ ꯈꯟꯗꯨꯅ ꯊꯔꯣꯁꯪꯒꯤ ꯃꯆꯨꯝ ꯃꯄꯥꯟ ꯆꯥꯕ ꯈꯔꯒ ꯋꯥ ꯇꯥꯅꯗꯨꯅ ꯁꯛꯍꯦꯟꯕꯤꯕꯨ ꯕꯗꯅꯥꯝ ꯄꯤꯁꯤꯟꯗꯨꯅ ꯌꯨꯝ ꯑꯁꯤꯗꯒꯤ ꯇꯥꯟꯊꯣꯛꯈ꯭ꯔꯁꯤ ꯍꯥꯏꯗꯨꯅ ꯍꯥꯏꯅꯔꯦ꯫ ꯅꯣꯡꯃꯒꯤ ꯅꯨꯃꯤꯠ ꯑꯃꯗꯅꯤ ꯊꯔꯣꯁꯪꯅ ꯁꯤꯟꯗꯨꯅ ꯁꯪꯕ꯭ꯔꯩ ꯑꯃꯗꯤ ꯊꯔꯣꯁꯪ ꯈꯔ ꯊꯥꯞꯄ ꯃꯐꯝ ꯑꯃꯗ ꯊꯕꯛ ꯆꯠꯀꯅꯤ ꯍꯥꯏꯗꯨꯅ ꯆꯠꯈ꯭ꯔꯦ꯫ ꯇꯥꯂꯛ ꯑꯁꯤꯗ ꯇꯥꯟꯖꯥ ꯂꯧꯗꯨꯅ ꯁꯛꯍꯦꯟꯕꯤ ꯃꯊꯟꯇ ꯉꯥꯏꯔꯕ ꯃꯇꯝꯗ ꯁꯪꯕ꯭ꯔꯩꯒꯤ ꯑꯆꯥꯟꯕ ꯃꯅꯥꯏ ꯋꯥꯡꯕꯗꯨ ꯃꯄꯥꯟꯗꯒꯤ ꯀꯧꯔꯛꯏ꯫ "ꯀꯅꯥ ꯀꯅꯥ ꯂꯩꯒꯦ? ꯌꯨꯝꯁꯤꯕꯨ ꯀꯅꯥ ꯀꯅꯥ ꯂꯩꯒꯦ?" ꯃꯄꯥꯟꯗꯒꯤ ꯃꯤ ꯀꯧꯕꯒꯤ ꯃꯈꯣꯜ ꯇꯥꯕꯗꯨꯗ ꯁꯛꯍꯦꯟꯕꯤ ꯊꯣꯔꯛꯄꯅꯤ꯫ ꯋꯥꯡꯕ ꯃꯥꯕꯨ ꯎꯕꯗ ꯁꯛꯍꯦꯟꯕꯤ ꯃꯥꯗꯤ ꯍꯩꯅꯗꯕ ꯃꯤꯠꯌꯦꯡ ꯑꯃꯗꯤ ꯌꯦꯡꯗꯕ ꯅꯠꯇꯦ꯫ "ꯏꯇꯩꯃ, ꯇꯥ ꯁꯪꯕ꯭ꯔꯩ ꯂꯩꯇꯕ꯭ꯔꯣ?" "ꯂꯩꯇꯤꯌꯦ, ꯏꯃꯥꯒ ꯊꯕꯛ ꯑꯃ ꯆꯠꯈꯤꯕꯅꯤ꯫" "ꯋꯥ ꯑꯔꯨꯕ ꯑꯝꯇ ꯈꯟꯅꯒꯦꯅ ꯂꯥꯛꯑꯒ ꯐꯔꯦꯅꯦ ꯏꯇꯩꯃ꯫ ꯂꯥꯞꯅꯒ ꯂꯥꯛꯄꯒꯤ ꯏꯁꯤꯡ ꯌꯥꯝꯅ ꯈꯧꯔꯥꯡ, ꯏꯁꯤꯡ ꯈꯤꯇ ꯊꯛꯆꯈꯤꯒꯦ꯫" "ꯍꯣꯏ, ꯍꯣꯏ, ꯏꯇꯩꯃ ꯄꯨꯊꯣꯔꯛꯀꯦ꯫" ꯑꯁꯤ ꯍꯥꯏꯗꯨꯅ ꯁꯛꯍꯦꯟꯕꯤ ꯆꯪꯈꯤ꯫ ꯋꯥꯡꯕ ꯃꯍꯥꯛꯁꯨ ꯃꯤꯆꯤ ꯅꯥꯆꯤ ꯌꯦꯡꯗꯨꯅ ꯏꯃꯨꯡ ꯑꯗꯨꯗ ꯆꯪꯁꯤꯜꯂꯛꯏ꯫ ꯋꯥꯡꯕꯅ ꯆꯪꯂꯛꯄ ꯑꯗꯨꯗ ꯁꯛꯍꯦꯟꯕꯤ ꯈꯪꯄ꯭ꯔꯦꯛ ꯈꯪꯅ ꯏꯁꯤꯡ ꯑꯗꯨ ꯂꯩꯃꯥꯏꯗ ꯇꯥꯏ꯫ ꯁꯛꯍꯦꯟꯕꯤꯅ, "ꯀꯩꯒꯤꯅꯣ ꯃꯐꯝꯁꯤꯗ ꯆꯪꯉꯛꯏꯕ?" "ꯏꯇꯩꯃ, ꯅꯪꯁꯦ ꯌꯥꯝ ꯐꯖꯩ꯫ ꯑꯩꯒꯤ ꯑꯣꯏꯖꯔꯒꯦꯗꯅ꯫" "ꯍꯦ, ꯑꯗꯨꯛ ꯌꯥꯝꯅ ꯃꯆꯣꯛ ꯃꯄꯥꯛ ꯅꯥꯏꯗꯕ!" ꯑꯁꯨꯝꯅ ꯉꯥꯡꯅꯔꯤꯉꯩ ꯈꯨꯜꯒꯤ ꯊꯔꯣꯁꯪꯅ ꯅꯦꯛꯈꯤꯕ ꯅꯨꯄꯤꯁꯤꯡ ꯑꯗꯨ ꯆꯪꯁꯤꯟꯗꯨꯅ ꯁꯛꯍꯦꯟꯕꯤ ꯑꯃꯗꯤ ꯋꯥꯡꯕꯕꯨ ꯐꯥꯗꯨꯅ ꯃꯄꯥꯟꯗ ꯄꯨꯊꯣꯔꯛꯏ꯫ ꯇꯥꯟꯖꯥ ꯑꯗꯨꯗꯁꯨ ꯊꯔꯣꯁꯪ ꯑꯃꯗꯤ ꯁꯪꯕ꯭ꯔꯩ ꯑꯗꯨ ꯍꯜꯂꯛꯄ ꯇꯥꯟꯖꯥ ꯑꯣꯏꯕꯅ ꯇꯧꯔꯝꯂꯤꯕ ꯃꯑꯣꯡ ꯑꯗꯨꯗ ꯄꯥꯈꯠꯄ ꯁꯥꯗꯨꯅ ꯆꯦꯟꯁꯤꯜꯂꯛꯏ꯫ "ꯃꯌꯥꯝ ꯀꯩꯗꯧꯅꯔꯒꯦ?" "ꯍꯥꯏ, ꯊꯔꯣꯁꯪ, ꯅꯃꯧ ꯅꯨꯄꯤ ꯂꯝꯀꯦꯠꯄꯤ ꯑꯁꯤꯅ ꯅꯈꯣꯏ ꯀꯅꯥꯝꯇ ꯂꯩꯇ꯭ꯔꯤꯉꯩꯗ ꯅꯨꯄꯥ ꯑꯁꯤ ꯄꯨꯁꯤꯜꯂꯝꯂꯤꯕꯅꯤꯅꯦ꯫" "ꯍꯩꯃꯥ, ꯍꯩꯃꯥ, ꯂꯣꯏꯔꯦꯗꯅ! ꯑꯩꯗꯤꯅꯦ, ꯃꯧ ꯃꯊꯣꯡ ꯆꯥꯗꯕꯤ ꯑꯃ ꯍꯦꯛ ꯂꯥꯛꯇꯨꯅ ꯏꯃꯨꯡ ꯑꯁꯤꯗ ꯂꯩꯕꯗꯒꯤ ꯄꯨꯝꯅꯃꯛ ꯏꯖꯠ ꯁꯟꯃꯥꯟ ꯂꯣꯏꯔꯕꯅꯤ꯫ ꯑꯩꯈꯣꯏꯒꯤ ꯏꯃꯨꯡ ꯑꯁꯦ ꯄꯨꯡꯃꯥꯡ ꯃꯥꯡꯍꯜꯂꯕꯅꯤ꯫" ꯑꯁꯤ ꯍꯥꯏꯗꯨꯅ ꯁꯛꯍꯦꯟꯕꯤꯒꯤ ꯃꯈꯖꯥꯏꯗꯨꯗ ꯈꯨꯄꯥꯛꯅ ꯍꯟꯖꯤꯟ ꯍꯟꯖꯤꯟ ꯊꯥꯖꯤꯟꯗꯨꯅ ꯁꯛꯍꯦꯟꯕꯤꯕꯨ ꯐꯨꯗꯨꯅ ꯊꯝꯂꯝꯃꯤ꯫ ꯎꯄꯥꯏ ꯂꯩꯖꯗ꯭ꯔꯕ ꯁꯛꯍꯦꯟꯕꯤ ꯃꯍꯥꯛꯇꯤ ꯀꯔꯤꯁꯨ ꯇꯧꯕ ꯉꯝꯗ, ꯅꯨꯡꯉꯥꯏꯅꯤ ꯈꯟꯅ ꯂꯥꯛꯈꯤꯕ ꯃꯐꯝ ꯑꯁꯤꯗꯒꯤ ꯍꯦꯟꯅ ꯆꯥꯎꯕ ꯃꯤꯑꯣꯏꯕ ꯑꯃꯅ ꯄꯨꯕ ꯊꯥꯡꯕ ꯉꯝꯗꯕ ꯐꯖꯗꯕ ꯃꯤꯡꯊꯣꯜ ꯑꯃ ꯄꯤꯕꯤꯗꯨꯅ ꯇꯥꯟꯊꯣꯛꯄꯤꯔꯛꯂꯦ꯫ ꯁꯛꯍꯦꯟꯕꯤ ꯉꯁꯤꯗꯤ ꯃꯍꯥꯛ ꯃꯥꯅ ꯇꯧꯖꯔꯨꯕꯒꯤ ꯃꯍꯩꯅꯤ ꯈꯟꯗꯨꯅ ꯂꯥꯏꯔꯕꯤ ꯂꯨꯈ꯭ꯔꯥꯕꯤ ꯃꯃꯥꯒꯤ ꯃꯌꯨꯝ ꯑꯗꯨꯗ ꯃꯍꯥꯛꯀꯤ ꯆꯪꯖꯐꯝ ꯂꯩꯈꯤꯒꯗ꯭ꯔꯥ ꯈꯟꯅ ꯋꯥꯅ ꯃꯌꯨꯝ ꯌꯧꯅꯅꯕ ꯂꯥꯛꯂꯝꯃꯤ꯫ ꯏꯕꯦꯌꯥꯏ ꯏꯪꯈꯣꯜ ꯑꯗꯨꯗ ꯅꯨꯃꯤꯗꯥꯡꯒꯤ ꯑꯦꯟꯁꯥꯡ ꯍꯦꯛꯂꯝꯕꯅꯤ꯫ ꯀꯣꯟꯊꯣꯡꯗ ꯃꯆꯥꯅꯨꯄꯤ ꯃꯥꯟꯕ ꯑꯃ ꯏꯃꯟ ꯃꯜꯂꯕ ꯐꯤ ꯐꯅꯦꯛ ꯁꯦꯠꯇꯨꯅ ꯃꯁꯝꯗꯨ ꯏꯐꯥ ꯐꯥꯅ ꯆꯪꯂꯛꯂꯤꯕ ꯑꯗꯨ ꯃꯥꯅ ꯎꯔꯦ꯫ ꯁꯥꯎꯅ ꯊꯣꯛꯂꯛꯇꯨꯅ, "ꯍꯥꯏ, ꯂꯝꯀꯦꯠ ꯂꯝꯍꯥꯏꯕꯤ, ꯅꯪ ꯃꯐꯝ ꯑꯁꯤꯗ ꯀꯔꯤꯒꯤ ꯂꯥꯛꯏ? ꯍꯥ? ꯆꯠꯈ꯭ꯔꯣ, ꯆꯠꯂꯣ꯫ ꯈꯨꯜ ꯂꯩꯀꯥꯏꯁꯤꯒꯤ ꯃꯃꯥꯡꯗ ꯅꯪꯕꯨ ꯏꯆꯥꯅꯤ ꯍꯥꯏꯅꯤꯡꯗꯤꯌꯦ꯫" "ꯏꯃꯥ, ꯅꯆꯥꯕꯨ ꯑꯝꯇ ꯉꯥꯛꯄꯤꯌꯨ꯫ ꯑꯩ ꯌꯥꯝ ꯂꯥꯜꯂꯦ꯫" "ꯅꯔꯥꯜ ꯆꯥꯝꯃ ꯆꯥꯝꯃ ꯂꯩꯔꯕꯤ ꯅꯪꯕꯨ ꯀꯔꯤꯒꯤ ꯉꯥꯛꯄꯤꯕ? ꯅꯔꯥꯜꯅ ꯌꯣꯝꯂꯕꯤ ꯅꯪꯗꯤꯅꯦ, ꯐꯅ ꯁꯦꯡꯂꯦ ꯍꯥꯏꯕ ꯏꯄꯥꯛ ꯑꯗꯨꯒꯤ ꯏꯔꯣꯜꯅꯨꯡꯗ ꯂꯨꯞꯁꯤꯜꯂꯨꯔꯕꯁꯨ, ꯅꯁꯥꯗꯣ ꯑꯗꯨꯃꯛ ꯁꯦꯡꯗꯅ ꯂꯝꯀꯦꯠꯄꯤ ꯑꯃꯒꯨꯝꯅ ꯂꯩꯔꯅꯤꯅꯦꯍꯦ꯫" "ꯏꯃꯥ, ꯅꯆꯥ ꯂꯥꯜꯂꯤ꯫ ꯂꯥꯜꯂꯦ ꯍꯥꯏꯕ ꯋꯥꯍꯩ ꯑꯁꯦ ꯃꯁꯤ ꯅꯠꯇꯕ ꯑꯇꯣꯞꯄ ꯋꯥꯍꯩ ꯑꯝꯇ ꯂꯩꯇ꯭ꯔꯤ꯫ ꯏꯃꯥ, ꯑꯩꯕꯨ ꯑꯝꯇ ꯉꯥꯛꯄꯤꯌꯨ꯫ ꯅꯆꯥ ꯌꯥꯝ ꯋꯥꯔꯦ, ꯏꯃꯥ꯫" ꯑꯁꯤ ꯍꯥꯏꯗꯨꯅ ꯃꯈꯣꯟ ꯊꯣꯛꯅ ꯀꯞꯂꯦ꯫ "ꯀꯔꯤꯒꯤ ꯀꯞꯂꯤ? ꯍꯥ? ꯀꯔꯤꯒꯤ ꯅꯤꯡꯉꯝꯗꯅ ꯀꯞꯂꯤꯒꯦ? ꯅꯨꯡꯉꯥꯏꯅꯤ ꯈꯟꯗꯨꯅ ꯆꯠꯈꯤꯕ ꯃꯐꯝ ꯑꯗꯨꯗꯒꯤ ꯅꯪ ꯀꯔꯤꯒꯤ ꯍꯜꯂꯛꯏ? ꯃꯇꯝ ꯑꯃꯗ ꯅꯃꯥ ꯑꯩꯅ ꯍꯥꯏꯕ ꯋꯥꯗ ꯍꯦ ꯇꯣꯡꯗꯨꯅ ꯆꯠꯂꯨꯕꯒꯤ ꯃꯍꯩꯅꯦ ꯅꯪꯅ ꯉꯁꯤ ꯐꯪꯖꯔꯤꯕ꯫ ꯅꯄꯨꯔꯣꯏꯕ, ꯅꯕꯨꯛ ꯊꯣꯛꯀꯤ ꯅꯆꯥꯕꯨ ꯅꯨꯡꯁꯤꯕ ꯈꯪꯗꯕ, ꯅꯄꯨꯔꯣꯏꯕꯅ ꯋꯥꯔꯕ ꯃꯇꯝꯗ ꯁꯔꯨꯛ ꯌꯥꯅꯤꯡꯗꯕ ꯃꯈꯩ ꯑꯍꯦꯟꯕ ꯍꯥꯏꯕꯗꯨꯅ ꯂꯨꯞꯁꯤꯟꯗꯨꯅ ꯆꯠꯈꯤꯕꯒꯤ ꯃꯍꯩꯅꯦ ꯅꯪꯅ ꯐꯪꯂꯤꯕ꯫" ꯁꯛꯍꯦꯟꯕꯤ ꯀꯔꯤꯁꯨ ꯈꯨꯝꯗꯦ, ꯑꯗꯨꯕꯨ ꯀꯞꯄꯗꯤ ꯃꯍꯥꯛ ꯂꯦꯞꯇꯦ꯫ "ꯅꯪꯅ ꯑꯁꯤꯕꯅꯤ, ꯆꯪ ꯊꯣꯛꯇꯦ ꯈꯟꯗꯨꯅ ꯃꯤꯅꯨꯡꯁꯤ ꯂꯩꯇ ꯍꯨꯟꯗꯣꯛꯄꯤꯔꯝꯕ ꯃꯍꯥꯛꯇꯣ ꯉꯁꯤꯗꯤ ꯅꯨꯡꯉꯥꯏꯅ ꯂꯩꯈ꯭ꯔꯦ꯫ ꯋꯥꯈꯜ ꯇꯥꯕꯤ, ꯌꯨꯝ ꯀꯣꯏꯒꯗꯕ ꯏꯆꯥ ꯏꯉꯦꯂꯩ ꯂꯧꯗꯨꯅ ꯃꯍꯥꯛ ꯅꯨꯡꯉꯥꯏꯅ ꯂꯩꯈ꯭ꯔꯦ꯫ ꯅꯪꯗꯤ ꯑꯩꯒꯤ ꯏꯕꯨꯛ ꯊꯣꯛꯀꯤ ꯏꯆꯥ ꯑꯣꯏꯖꯔꯕꯁꯨ ꯀꯨꯏꯔꯦ ꯑꯩꯒꯤ ꯏꯐꯝꯗꯒꯤ ꯅꯪꯕꯨ ꯁꯤꯈꯤꯕ꯫ ꯑꯩꯒꯤꯗꯤ ꯏꯆꯥ ꯏꯉꯦꯂꯩ ꯂꯩꯔꯦ꯫ ꯅꯪ ꯀꯅꯥꯅꯣ ꯍꯥꯏꯕ ꯑꯩ ꯈꯪꯗꯦ꯫ ꯌꯨꯝ ꯑꯁꯤꯗ ꯅꯪꯒꯨꯝꯕ ꯂꯝꯀꯦꯠꯄꯤ ꯑꯃꯒꯤ ꯈꯣꯡꯗꯥꯐꯝ ꯂꯩꯇꯦ꯫ ꯆꯠꯈ꯭ꯔꯣ, ꯆꯠꯂꯣ!" "ꯏꯃꯥ, ꯅꯆꯥꯕꯨ ꯉꯥꯛꯄꯤꯔꯔꯣꯏꯗ꯭ꯔꯣ?" "ꯐꯔꯦ ꯏꯃꯥ, ꯑꯩ ꯆꯠꯂꯒꯦ꯫ ꯑꯩꯅ ꯏꯔꯥꯜꯁꯤꯡ ꯑꯗꯨꯒꯤ ꯆꯩꯔꯥꯛ ꯑꯩꯅ ꯐꯪꯖꯕꯅꯤ꯫ ꯑꯗꯨꯕꯨ ꯏꯃꯥ, ꯅꯆꯥ ꯑꯩꯅ ꯋꯥꯅ ꯊꯥꯕꯨꯝ 10 ꯅꯥꯎ ꯄꯨꯗꯨꯅ ꯊꯅꯝꯕ ꯏꯆꯥꯗꯨꯒꯤ ꯃꯁꯛꯇꯣ ꯑꯩ ꯑꯃꯨꯛꯇꯪꯗꯤ ꯑꯔꯣꯏꯕ ꯑꯣꯏꯅ ꯌꯦꯡꯖꯈꯤꯒꯦ ꯏꯃꯥ꯫" "ꯂꯝꯀꯦꯠꯄꯤ, ꯂꯝꯀꯦꯠ ꯂꯝꯍꯥꯏꯕꯤ, ꯅꯍꯥꯛꯅꯕꯨ ꯅꯆꯥ ꯅꯨꯡꯁꯤꯕ ꯃꯁꯛ ꯈꯪꯕ꯭ꯔꯣ? ꯑꯃꯨꯛ ꯍꯟꯅ ꯌꯦꯠꯀꯦ ꯈꯟꯒꯅꯨ꯫ ꯑꯄꯣꯛꯄ ꯃꯃꯥ ꯅꯠꯇ꯭ꯔꯒꯁꯨ ꯏꯁꯨꯗꯣ ꯃꯃꯥꯅ ꯅꯨꯡꯉꯥꯏꯅ ꯅꯨꯡꯁꯤ ꯆꯥꯟꯅꯅ ꯂꯩꯈ꯭ꯔꯦ꯫ ꯅꯪꯅ ꯌꯦꯟꯒꯦ ꯈꯟꯒꯅꯨ꯫ ꯅꯁꯥꯅ ꯁꯤꯟꯖꯕ ꯀꯣꯝ ꯑꯗꯨꯗ ꯄꯨꯊꯗꯨꯅ ꯅꯊꯟꯇ ꯂꯩꯖꯧ꯫ ꯃꯤꯄꯨꯝ ꯈꯨꯗꯤꯡꯃꯛ ꯆꯤꯡꯊꯗꯨꯅ ꯄꯨꯟꯅ ꯃꯥꯡꯃꯤꯟꯅꯒꯦ ꯈꯟꯒꯅꯨ꯫ ꯅꯪ ꯆꯠꯈꯤꯅꯕ ꯇꯧ꯫ ꯂꯥꯏꯔꯕꯤ, ꯏꯇꯅ ꯀꯤꯟꯊꯔꯕ ꯂꯨꯈ꯭ꯔꯥꯕꯤ ꯅꯃꯥ ꯑꯩꯒꯤ ꯌꯨꯝꯁꯤꯗ ꯅꯪꯒꯨꯝꯕ ꯂꯝꯀꯦꯠꯄꯤ ꯑꯃꯒꯤ ꯊꯣꯡ ꯑꯩꯅ ꯍꯥꯡꯗꯦ꯫" ꯑꯁꯤ ꯍꯥꯏꯗꯨꯅ ꯏꯕꯦꯌꯥꯏ ꯄ꯭ꯔꯞ ꯄ꯭ꯔꯞ ꯆꯪꯈ꯭ꯔꯦ꯫ ꯁꯛꯍꯦꯟꯕꯤ ꯄꯦꯟꯗꯅ, "ꯃꯥꯅꯦ, ꯃꯥꯅꯦ ꯏꯃꯥ, ꯑꯩꯗꯤ ꯁꯛꯍꯦꯟꯕꯤ ꯂꯝꯀꯦꯠꯄꯤꯅꯦ꯫ ꯏꯄꯨꯔꯣꯏꯕ ꯑꯃꯗꯤ ꯏꯆꯥꯕꯨ ꯅꯨꯡꯁꯤꯕ ꯃꯁꯛ ꯈꯪꯗꯕꯤ, ꯃꯗꯨꯒꯤ ꯃꯍꯩꯅꯦ ꯏꯃꯥ꯫ ꯃꯥꯅꯦ, ꯑꯩ ꯁꯛꯍꯦꯟꯕꯤ ꯂꯝꯀꯦꯠꯄꯤꯅꯦ꯫ ꯑꯩꯒꯨꯝꯕ ꯐꯠꯇ꯭ꯔꯕꯤ ꯑꯩꯒꯤ ꯈꯣꯡꯗꯥꯐꯝ ꯃꯥꯂꯦꯝ ꯑꯁꯤꯗ ꯂꯩꯇꯤꯌꯦ꯫ ꯑꯩꯒꯤ ꯆꯪꯖꯐꯝ ꯑꯔꯣꯏꯕ ꯊꯋꯥꯏ ꯑꯁꯤꯅ ꯇꯥꯏꯕꯪꯒ ꯈꯥꯏꯗꯣꯛꯅꯕ ꯑꯗꯣ ꯃꯗꯨ ꯈꯛꯇꯅꯤ꯫" ꯑꯁꯤ ꯍꯥꯏꯗꯨꯅ ꯁꯛꯍꯦꯟꯕꯤ ꯃꯁꯥꯗꯣ ꯋꯥꯅ ꯍꯧꯒꯠꯇꯨꯅ ꯊꯣꯛꯈ꯭ꯔꯦ꯫ ꯏꯕꯦꯌꯥꯏ ꯂꯣꯟꯁꯤꯟꯈ꯭ꯔꯕ ꯊꯣꯡ ꯑꯗꯨ ꯍꯥꯡꯗꯣꯛꯇꯨꯅ ꯆꯠꯈ꯭ꯔꯤꯕ ꯃꯆꯥꯒꯤ ꯃꯥꯏꯀꯩ ꯌꯦꯡꯗꯨꯅ ꯄꯦꯟꯗꯅ ꯀꯞꯂꯤ꯫ "ꯏꯃꯥꯒꯤ ꯏꯕꯦꯝꯃ, ꯅꯪ ꯏꯃꯥꯕꯨꯗꯤ ꯋꯥꯔꯧꯒꯅꯨꯀꯣ꯫ ꯑꯄꯣꯛꯄꯤ ꯏꯆꯥ ꯅꯍꯥꯛꯄꯨ ꯉꯁꯤꯗꯤ ꯏꯃꯥꯅ ꯅꯪꯕꯨ ꯅꯨꯡꯁꯤꯗꯕꯒꯤ ꯁꯛꯂꯣꯟ ꯂꯧꯈ꯭ꯔꯦ꯫ ꯉꯁꯤ ꯏꯃꯥꯅ ꯂꯧꯈꯤꯕ ꯁꯛꯂꯣꯟ ꯑꯗꯣ ꯃꯇꯝ ꯀꯨꯏꯅꯗꯒꯤ ꯅꯪꯅ ꯍꯨꯟꯗꯣꯛꯇꯨꯅ ꯊꯝꯕꯤꯔꯝꯕ ꯏꯁꯨ ꯑꯗꯨꯅ ꯐꯪꯈꯤꯕ ꯆꯩꯅꯥꯗꯣ ꯃꯗꯨꯃꯛꯅꯤ ꯍꯥꯏꯗꯨꯅ ꯏꯃꯥꯅ ꯎꯠꯄꯅꯤ꯫ ꯅꯪ ꯏꯃꯥꯕꯨꯗꯤ ꯋꯥꯔꯧꯒꯅꯨꯀꯣ꯫ ꯃꯄꯣꯛꯁꯤꯃꯒꯤꯗꯤ ꯏꯃꯥ ꯏꯆꯥ ꯀꯥꯏꯅꯕ ꯇꯥꯔꯦ꯫" ꯁꯛꯍꯦꯟꯕꯤ ꯁꯨꯝ ꯅꯤꯡꯉꯝꯗꯅ ꯂꯥꯛꯄꯅ ꯂꯥꯟꯖꯔꯨꯕꯒꯤ ꯃꯍꯩꯅꯤ ꯈꯟꯗꯨꯅ ꯃꯍꯥꯛ ꯄꯨꯟꯁꯤ ꯑꯁꯤꯕꯨ ꯃꯥꯡꯍꯜꯂꯒꯦ ꯈꯟꯗꯨꯅ ꯈꯨꯜ ꯑꯗꯨꯒꯤ ꯑꯔꯣꯏꯕ ꯉꯝꯈꯩ ꯑꯣꯏꯔꯤꯕ ꯑꯋꯥꯡꯕ ꯆꯤꯡ ꯑꯗꯨ ꯇꯝꯅ ꯂꯥꯛꯄꯅꯤ꯫ ꯃꯆꯤꯟꯗꯁꯨ ꯇꯞꯅ, "ꯏꯃꯥꯒꯤ ꯊꯣꯏꯕꯤ, ꯏꯆꯥꯒꯤ ꯃꯁꯛ ꯑꯃꯨꯛ ꯐꯥꯎꯕ ꯎꯗꯅ ꯉꯁꯤꯗꯤ ꯏꯃꯥꯒꯤ ꯄꯨꯟꯁꯤ ꯑꯁꯦ ꯊꯋꯥꯏꯒ ꯍꯛꯆꯥꯡꯒ ꯁꯦꯠꯅꯕ ꯇꯥꯔꯦꯀꯣ꯫ ꯅꯪ ꯏꯃꯥꯕꯨꯗꯤ ꯋꯥꯔꯧꯒꯅꯨꯀꯣ꯫ ꯆꯤꯡꯃꯥꯏ ꯑꯁꯤꯗꯒꯤ ꯆꯣꯡꯊꯗꯨꯅ ꯏꯃꯥꯒꯤ ꯊꯋꯥꯏ ꯑꯁꯤ ꯊꯥꯔꯒꯦ꯫ ꯃꯊꯪꯒꯤ ꯃꯄꯣꯛ ꯑꯃꯅ ꯂꯩꯔꯝꯂꯕꯗꯤ ꯃꯆꯥ ꯅꯨꯡꯁꯤꯕ ꯃꯃꯥ ꯑꯃ ꯑꯣꯏꯅ ꯄꯨꯟꯁꯤꯒꯤ ꯏꯃꯥ ꯏꯆꯥ ꯀꯥꯏꯅꯒꯨꯝꯁꯤꯀꯣ꯫ ꯏꯃꯥ ꯅꯪꯒꯤ ꯅꯐꯝꯗ ꯂꯥꯛꯂꯦ ꯊꯣꯏꯕꯤ꯫" ꯑꯁꯤ ꯍꯥꯏꯗꯨꯅ ꯁꯛꯍꯦꯟꯕꯤ ꯂꯣꯈꯥ ꯑꯗꯨꯗ ꯆꯣꯡꯊꯗꯨꯅ ꯃꯊꯟꯇ ꯊꯋꯥꯏ ꯑꯗꯨ ꯊꯥꯖꯈꯤ꯫